ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯀꯩꯁꯥꯝ ꯄꯤꯌꯥꯔꯤ꯫ ꯍꯧꯖꯤꯛ ꯃꯌꯥꯝꯒꯤ ꯃꯐꯝꯗ ꯂꯥꯟꯊꯣꯛꯇꯨꯅ ꯇꯥꯍꯟꯖꯒꯦ ꯀꯩꯁꯥꯝ ꯄꯤꯌꯥꯔꯤꯒꯤ ꯊꯋꯥꯏ ꯑꯗꯨꯒꯤ ꯃꯤꯀꯞ ꯃꯤꯔꯥꯎꯈꯣꯜ ꯑꯍꯥꯟꯕ ꯇꯥꯡꯀꯛ꯫ ꯑꯀꯤꯕ ꯐꯪꯅ ꯁꯤꯠꯂꯤꯗꯣ ꯅꯨꯡꯁꯤꯠ ꯃꯍꯥꯛ ꯑꯁꯨ꯫ ꯅꯨꯡꯁꯤꯠ ꯃꯥꯒꯤ ꯈꯨꯁꯤꯠ ꯂꯥꯛꯁꯤꯠꯇꯨ ꯀꯤꯕꯅ ꯃꯤꯌꯥꯝ ꯄꯨꯝꯕ ꯊꯛ ꯊꯛ ꯅꯤꯛꯏ꯫ ꯑꯃꯨꯛꯇ ꯁꯤꯠꯈꯤꯗ꯭ꯔꯤ ꯑꯗꯨꯝꯅ ꯀꯅꯥꯒꯨꯝꯕꯤ ꯊꯋꯥꯏ ꯑꯃꯅ ꯈꯧꯔꯥꯡꯅ ꯉꯥꯏꯔꯛꯄꯗꯨ ꯐꯪꯂꯝꯗꯥꯏꯒꯤ ꯑꯣꯏꯔꯤꯕ꯭ꯔꯥ? ꯃꯤꯔꯦꯟ ꯁꯅꯥ ꯊꯋꯥꯏ ꯑꯃꯅꯤ꯫ ꯍꯩꯅꯗꯕ ꯃꯑꯣꯡꯗ ꯅꯣꯛꯇꯨꯅ ꯑꯀꯤꯕ ꯐꯪꯅ, "ꯆꯍꯤ ꯀꯨꯝꯖꯥ ꯀꯌꯥ ꯍꯧꯈ꯭ꯔꯦ꯫ ꯈꯧꯔꯥꯡꯅ ꯅꯪꯕꯨ ꯉꯥꯏꯕꯅꯤ꯫ ꯉꯁꯤꯗꯤ ꯅꯈꯣꯡꯅ ꯊꯣꯡꯅ ꯂꯥꯛꯂꯔꯦ ꯑꯩꯒꯤ ꯏꯅꯥꯛꯇ꯫ ꯂꯥꯛꯑꯣ, ꯂꯥꯛꯑꯣ, ꯅꯪꯕꯨ ꯉꯥꯏꯔꯦ ꯑꯩꯒꯤ ꯊꯋꯥꯏ꯫" ꯌꯥꯏꯐ ꯃꯥꯒꯤ ꯁꯒꯣꯜ ꯑꯗꯨ ꯅꯨꯡꯁꯤꯠꯇꯒꯤ ꯍꯦꯟꯅ ꯌꯥꯡꯅ ꯊꯧꯗꯨꯅ ꯂꯥꯛꯏ꯫ ꯌꯥꯏꯐꯒꯤ ꯅꯥꯀꯣꯡ ꯃꯌꯥꯗ ꯀꯅꯥꯒꯨꯝꯕꯤ ꯑꯃꯅ ꯀꯧꯕꯒꯨꯝ, "ꯅꯪꯕꯨ ꯉꯥꯏꯔꯤ, ꯑꯩꯒꯤ ꯆꯥꯅꯕ꯫" ꯌꯥꯏꯐ ꯃꯃꯥꯏꯗꯨ ꯐꯠ ꯐꯠ ꯑꯣꯟꯗꯨꯅ ꯌꯦꯡꯉꯤ꯫ ꯀꯩꯅꯣ ꯃꯐꯝ ꯑꯁꯤꯕꯨ? ꯅꯠꯇꯦ, ꯏꯁꯥꯗ ꯅꯨꯡꯁꯤꯠ ꯑꯁꯥꯕ ꯑꯃꯅ ꯍꯨꯝꯖꯤꯜꯂꯛꯄꯒꯨꯝ, ꯑꯗꯨꯒ ꯀꯔꯤꯒꯤꯅꯣ ꯏꯁꯥꯁꯤ ꯃꯐꯝ ꯑꯁꯤꯗ ꯆꯤꯡꯁꯤꯟꯕꯒꯨꯝ? ꯌꯥꯏꯐ ꯅꯨꯡꯁꯤꯠꯅ ꯄꯨꯕ ꯃꯥꯏꯀꯩꯗ ꯁꯒꯣꯜ ꯑꯗꯨ ꯊꯧꯗꯨꯅ ꯂꯥꯛꯂꯔꯦꯗꯣ ꯊꯨꯡꯂꯔꯦ꯫ ꯈꯨꯃꯟ ꯈꯨꯜꯒꯤ ꯁꯤꯗꯥꯏꯗ ꯅꯤꯡꯕ ꯀꯥꯏꯔꯕꯤ ꯀꯅꯥꯒꯨꯝꯕꯤ ꯑꯃꯅ ꯉꯥꯏꯕꯒꯨꯝ ꯂꯩꯔꯤꯕ ꯊꯋꯥꯏ ꯑꯗꯨꯅ ꯀꯨꯝꯊꯗꯨꯅ ꯂꯩꯕꯗꯨ ꯎꯔꯦ꯫ ꯃꯆꯤꯟꯗ ꯑꯁꯨꯝꯅꯁꯨ ꯍꯥꯏ, "ꯀꯔꯤꯒꯤ ꯑꯩꯒꯤ ꯏꯅꯥꯛꯇ ꯂꯥꯛꯇ꯭ꯔꯤ? ꯀꯔꯤꯒꯤ ꯑꯩꯕꯨ ꯀꯥꯎꯔꯤ? ꯍꯥꯏꯈꯤꯕꯗꯥꯏ ꯅꯆꯤꯜ ꯑꯗꯨꯅ ꯁꯥꯌꯣꯟ ꯇꯔꯦꯠ ꯑꯣꯟꯗꯨꯅ ꯄꯣꯛꯂꯕꯁꯨ ꯑꯩꯕꯨꯗꯤ ꯑꯀꯥꯎ ꯄꯔꯩ ꯆꯟꯈ꯭ꯔꯔꯣꯏ ꯍꯥꯏꯗꯨꯅ꯫ ꯀꯔꯤꯒꯤ ꯑꯀꯥꯎ ꯄꯔꯩ ꯆꯜꯂꯤ? ꯅꯅꯥꯎ ꯑꯣꯏꯕꯤ ꯑꯩꯅ ꯏꯈꯧ ꯂꯥꯡꯅ ꯉꯥꯏꯔꯤ ꯍꯥꯏꯕ ꯀꯔꯤꯒꯤ ꯈꯪꯗꯦ? ꯊꯃꯣꯏ ꯄꯥꯟꯗꯕ ꯑꯃꯒꯨꯝꯅ ꯀꯔꯤꯒꯤ ꯇꯨꯃꯤꯟꯅ ꯂꯩꯔꯤ? ꯑꯩ ꯅꯪꯕꯨ ꯉꯥꯏꯔꯤ, ꯏꯕꯨꯡ꯫ ꯑꯩ ꯅꯪꯕꯨ ꯉꯥꯏꯔꯤ꯫" ꯌꯥꯏꯐ ꯁꯒꯣꯜ ꯑꯗꯨꯗꯒꯤ ꯀꯨꯝꯊꯔꯛꯇꯨꯅ, "ꯀꯔꯤ ꯃꯇꯧ ꯀꯧꯕꯒꯦ ꯅꯨꯖꯥ ꯅꯪꯅ ꯇꯦꯟꯊꯥꯔꯤꯕꯗꯤ?" "ꯑꯩꯕꯨ ꯈꯪꯗ꯭ꯔꯕ꯭ꯔꯥ ꯏꯕꯨꯡ? ꯑꯗꯨꯛ ꯊꯨꯅ ꯑꯀꯥꯎ ꯄꯔꯩ ꯆꯜꯂꯤꯗꯀꯣ꯫ ꯑꯩꯁꯤ ꯅꯪꯒꯤ꯫" ꯑꯀꯤꯕ ꯐꯪꯂꯕ ꯁꯛꯇꯝ ꯑꯗꯨꯅ ꯌꯥꯏꯐ ꯃꯉꯣꯟꯗ ꯄꯥꯏꯁꯤꯜꯂꯛꯄꯗ ꯌꯥꯏꯐ ꯇꯥꯏꯕꯪ ꯐꯥꯎꯅ ꯂꯥꯎꯔꯛꯏ꯫ ꯌꯥꯏꯐ ꯍꯨꯃꯥꯡ ꯀꯥꯡꯕ ꯃꯈꯩ, "ꯅꯪ ꯀꯅꯥꯅꯣ? ꯅꯪ ꯀꯅꯥꯅꯣ? ꯆꯪꯁꯤꯜꯂꯛꯀꯅꯣ! ꯑꯩꯕꯨ ꯐꯥꯒꯅꯨ!" "ꯏꯃꯥꯒꯤ ꯌꯥꯏꯐ, ꯏꯆꯥ ꯀꯩꯗꯧꯔꯒꯦ? ꯏꯃꯥ ꯂꯩ, ꯁꯦ, ꯏꯃꯥ ꯂꯩꯌꯦ꯫" "ꯏꯃꯥ, ꯍꯧꯖꯤꯛꯇ ꯑꯩꯒꯤ ꯏꯅꯥꯛꯇ, ꯑꯩ ꯌꯥꯝ ꯀꯤ, ꯏꯃꯥ꯫" "ꯀꯔꯤꯒꯤ ꯏꯆꯥꯅ ꯀꯤꯔꯤꯕꯅꯣ? ꯏꯃꯥ ꯂꯩ, ꯁꯦ, ꯏꯆꯥ ꯀꯤꯕ ꯌꯥꯗꯦ꯫ ꯏꯆꯥꯅ ꯀꯟꯅ ꯂꯥꯎꯔꯛꯄꯗꯨꯗ ꯏꯃꯥꯗꯤ ꯄꯥꯈꯠꯇꯅ ꯆꯦꯟꯁꯤꯜꯂꯛꯂꯤꯕꯅꯤ꯫ ꯇꯨꯝꯊꯔꯣꯁꯤ, ꯏꯃꯥ ꯂꯩ꯫" "ꯏꯃꯥ, ꯑꯩ ꯇꯨꯝꯊꯕ ꯌꯥꯝꯅ ꯀꯤꯔꯦ꯫ ꯑꯩꯕꯨ ꯇꯠꯇꯅ꯫" "ꯍꯣꯏꯁꯦ, ꯍꯣꯏꯁꯦ, ꯀꯔꯤꯁꯨ ꯇꯧꯔꯣꯏ꯫ ꯁꯦ, ꯈꯣꯝꯂꯦꯟ ꯃꯪꯂꯥꯟ, ꯏꯅꯨꯡꯃꯥꯁꯨ ꯉꯥꯟꯒꯗꯧꯔꯦ꯫" ꯃꯃꯥ ꯑꯣꯏꯕꯤ ꯃꯥꯅ ꯃꯄꯥꯔꯤ ꯃꯥꯒꯤ ꯄꯨꯛꯅꯤꯡ ꯑꯗꯨ ꯊꯦꯝꯖꯤꯟꯕꯤꯔꯝꯃꯤ꯫ ꯏꯅꯨꯡꯃꯥꯁꯨ ꯉꯥꯜꯂꯛꯂꯦꯗꯣ꯫ ꯉꯁꯤ ꯀꯧꯕ ꯀꯣꯔꯧ ꯅꯣꯡꯖꯥ ꯑꯗꯨꯗꯤ ꯈꯨꯜ ꯑꯗꯨꯕꯨ ꯀꯣꯜꯂꯤꯕ ꯇꯥꯏꯕꯪ ꯃꯄꯨ ꯃꯥꯒꯤ ꯃꯐꯝꯗ ꯑꯉꯝꯕ ꯈꯔ ꯀꯠꯆꯕ ꯅꯨꯃꯤꯠ ꯑꯣꯏꯔꯝꯃꯤ꯫ ꯂꯩ ꯃꯈꯣꯏꯁꯨ ꯑꯊꯦꯟꯄꯣꯠ ꯇꯝꯕ ꯂꯥꯛꯏ꯫ ꯇꯥꯏꯕꯪ ꯃꯄꯨ ꯃꯥꯒꯤ ꯁꯦꯕꯥ ꯐꯪꯂꯤꯕ ꯑꯗꯨꯒꯤ ꯃꯔꯛꯇ ꯃꯧꯅꯨ ꯅꯨꯖꯥ ꯑꯣꯏꯕꯤ ꯑꯃ ꯃꯍꯥꯛꯀꯤ ꯃꯁꯥꯗ ꯈꯣꯌꯨꯝ ꯂꯥꯏꯕꯨ ꯃꯁꯥꯗ ꯁꯥꯗꯣꯡꯂꯛꯏ꯫ ꯃꯧꯅꯨ ꯅꯨꯖꯥ ꯃꯁꯥꯗꯨ ꯅꯤꯛꯄ ꯃꯈꯩ ꯅꯤꯛꯂꯒ ꯂꯣꯟꯕ ꯃꯈꯩ ꯂꯣꯜꯂꯛꯂꯦꯗꯣ꯫ ꯍꯥꯏ ꯍꯥꯏ, ꯇꯥꯖꯧ ꯍꯦ, ꯏꯗꯥ ꯏꯔꯦꯝꯁꯥ, ꯌꯥꯋꯥ ꯇꯨꯡꯒꯣꯏꯅꯒꯅꯨ ꯍꯦ꯫ ꯀꯨꯝꯖꯥ ꯑꯁꯤꯗꯤ ꯅꯄꯨ ꯑꯩꯅ ꯉꯥꯛꯄ ꯉꯝꯒꯅꯤ ꯊꯥꯖꯗ꯭ꯔꯦꯗꯣ꯫ ꯊꯋꯥꯏ ꯃꯥꯅ ꯉꯥꯏꯔꯛꯄ ꯀꯨꯝꯖꯥ ꯑꯗꯨ ꯁꯨꯔꯦ꯫ ꯃꯆꯥ ꯏꯕꯨꯡꯉꯣꯕꯨ ꯄꯤꯌꯨ ꯍꯥꯏꯅ ꯍꯥꯏꯔꯔꯦꯗꯣ꯫ ꯀꯔꯤꯒꯨꯝꯕ ꯄꯤꯗꯕ ꯊꯣꯛꯂꯕꯗꯤ ꯈꯨꯃꯟ ꯂꯩꯄꯥꯛ ꯃꯨꯊꯠꯀꯦ, ꯅꯤꯡꯊꯧ ꯃꯐꯝ ꯁꯤꯜꯍꯟꯒꯦ ꯍꯥꯏ꯫ ꯀꯔꯤꯒꯨꯝꯕ ꯃꯆꯥ ꯏꯕꯨꯡꯉꯣ ꯄꯤꯕ ꯊꯣꯛꯂꯕꯗꯤ ꯆꯍꯣꯡ ꯉꯥꯍꯣꯡ ꯄꯤꯕꯤꯒꯦ ꯍꯥꯏꯔꯤ꯫ ꯊꯋꯥꯏ ꯑꯁꯤꯒꯤ ꯑꯅꯤꯡꯕ ꯊꯨꯡꯗ꯭ꯔꯤꯕ ꯃꯈꯩꯗꯤ ꯈꯨꯟꯇꯥꯛ ꯂꯥꯟꯁꯤꯕꯒꯨꯝ ꯊꯣꯛꯀꯗꯧ ꯃꯤꯁꯤ ꯃꯤꯅꯥ ꯌꯥꯎꯒꯅꯤꯍꯦ꯫ ꯊꯋꯥꯏ ꯃꯥꯒꯤ ꯃꯐꯝꯗ ꯍꯥꯏꯖꯗꯨꯅ ꯊꯋꯥꯏ ꯑꯣꯟꯊꯣꯛꯅꯕ ꯌꯥꯕ꯭ꯔꯥ ꯌꯦꯡꯖꯧꯍꯦ, ꯅꯥꯃꯨ ꯇꯥꯏꯕꯪ ꯃꯤꯑꯣꯏꯕꯁꯥ꯫ ꯈꯨꯃꯟ ꯂꯩꯄꯥꯛ ꯑꯁꯤ ꯏꯈꯦꯡꯒꯤ ꯇꯨꯔꯦꯜ ꯆꯦꯜꯂꯨ ꯍꯥꯏꯕ ꯂꯩ꯫ ꯂꯥꯏꯐꯥꯎ ꯑꯗꯨ ꯇꯥꯕꯗ ꯀꯤꯔꯦ ꯃꯐꯝ ꯑꯗꯨꯗ ꯂꯩꯔꯤꯕ ꯈꯨꯟꯖꯥꯁꯤꯡꯗꯨ, ꯃꯔꯨꯑꯣꯏꯅ ꯃꯍꯥꯔꯥꯅꯤ ꯂꯩꯃ ꯇꯥꯔꯔꯦ ꯈꯨꯃꯟ ꯅꯤꯡꯊꯧ ꯄꯨꯟꯁꯤꯕ ꯃꯥꯒꯤ ꯅꯥꯀꯣꯡꯗ꯫ ꯀꯔꯤ ꯍꯥꯏꯕ ꯁꯦꯂꯨꯡꯕ? ꯌꯥꯋꯥ ꯑꯁꯤ ꯇꯥꯕꯗ ꯑꯩꯍꯥꯛꯀꯤ ꯄꯥꯏꯃ ꯄꯨꯛꯅꯤꯡ ꯑꯁꯤ ꯊꯥꯡꯖꯤꯡ ꯆꯤꯡꯖꯥꯎꯅ ꯅꯟꯕꯒꯨꯝ ꯊꯣꯛꯂꯔꯦ꯫ ꯅꯤꯡꯊꯧ ꯑꯩꯒꯤ ꯄꯥꯏꯃ ꯄꯨꯛꯅꯤꯡ ꯑꯁꯤ ꯑꯀꯤ ꯇꯨꯖꯨꯡ ꯄꯣꯛꯏꯗ꯫ ꯑꯁꯨꯝꯅ ꯑꯃꯨꯛꯇꯕꯨ ꯇꯥꯈꯤꯗ꯭ꯔꯤ꯫ ꯑꯩꯒꯤ ꯅꯥꯏꯇꯣꯝ ꯌꯥꯎꯕ ꯏꯆꯥ ꯌꯥꯏꯐꯕꯨ ꯑꯇꯝꯅꯅ ꯍꯦꯛ ꯃꯍꯥꯏꯔꯛꯄꯗ ꯅꯤꯡꯊꯧ ꯑꯩ ꯂꯩꯇꯥꯐꯝ ꯈꯪꯗ꯭ꯔꯦ꯫ ꯀꯔꯤ ꯀꯔꯝ ꯇꯧꯅ ꯉꯥꯛꯊꯣꯛꯀꯅꯤ ꯁꯤꯗꯤ? ꯂꯩꯃꯒ ꯏꯕꯥꯅꯤꯗꯤ ꯑꯍꯜ ꯑꯣꯏꯔꯦ, ꯁꯣꯟꯖꯤꯜꯂꯛꯏ꯫ ꯏꯃꯪ ꯏꯈꯨꯠꯅ ꯂꯥꯝꯕ ꯐꯪꯂꯛꯂꯦ꯫ ꯁꯦꯂꯨꯡꯕꯅ, ꯏꯅꯤꯡꯊꯧ, ꯏꯅꯤꯡꯊꯧꯅ ꯑꯗꯨꯝꯅ ꯑꯋꯥꯕ ꯎꯠꯂꯕꯗꯤ ꯏꯃꯥ ꯃꯍꯥꯔꯥꯅꯤꯗꯤ ꯀꯔꯤ ꯑꯣꯏꯒꯅꯤ? ꯈꯨꯜ ꯑꯁꯤꯗ ꯃꯥꯏꯕ ꯃꯥꯏꯕꯤ ꯑꯍꯩꯕ ꯀꯌꯥ ꯂꯩꯔꯤꯗꯣ, ꯃꯈꯣꯏ ꯀꯌꯥ ꯇꯥꯟꯅꯗꯨꯅ ꯉꯥꯛꯊꯣꯛꯅꯕ ꯇꯧꯁꯤꯗꯣ ꯃꯈꯣꯏꯕꯨ꯫ ꯑꯗꯨꯁꯨ ꯈꯟꯅꯕ ꯌꯥꯏ꯫ ꯁꯦꯂꯨꯡꯕ, ꯂꯩꯕꯥꯛ ꯑꯁꯤ ꯃꯤꯀꯞ ꯃꯤꯔꯥꯎꯈꯣꯜꯅ ꯊꯟꯕ ꯁꯣꯏꯗꯦ ꯍꯥꯏꯕꯁꯤ ꯅꯤꯡꯊꯧ ꯑꯩꯒꯤ ꯊꯥꯖꯕꯅꯤ꯫ ꯑꯗꯨꯅ ꯈꯨꯟꯖꯥꯁꯤꯡꯗꯨ ꯑꯊꯦꯡ ꯑꯃꯝꯗ ꯃꯄꯥꯜ ꯏꯄꯥꯜ ꯊꯣꯛꯀꯅꯨ ꯍꯥꯏꯅ ꯄꯥꯎꯗꯝꯃꯨꯀꯣ꯫ ꯌꯥꯏꯐ, ꯅꯤꯡꯊꯧ ꯄꯨꯟꯁꯤꯕ ꯑꯃꯗꯤ ꯂꯩꯃ ꯃꯍꯥꯔꯥꯅꯤꯒꯤ ꯅꯥꯏꯇꯣꯝ ꯌꯥꯎꯖꯕ ꯃꯆꯥꯅꯤ꯫ ꯂꯩꯃ ꯅꯤꯡꯊꯧ ꯑꯅꯤꯃꯛ ꯑꯍꯜ ꯑꯣꯏꯔꯦ, ꯁꯣꯜꯂꯤ꯫ ꯌꯥꯏꯐ ꯁꯛꯇꯁꯨꯗ ꯑꯋꯥꯠꯄ ꯑꯃꯠꯇ ꯂꯩꯇꯦꯗꯣ, ꯆꯨꯡ ꯐꯤꯔꯥꯜ ꯆꯥꯔꯕ ꯇꯝꯕ ꯑꯃꯅꯤ꯫ ꯅꯨꯄꯥ ꯑꯍꯨꯝꯗ ꯌꯨ ꯊꯛꯏ, ꯅꯣꯡꯗꯝꯕ ꯃꯥꯅ ꯂꯨꯆꯤꯡꯗꯨꯅ, ꯇꯣꯝꯕ ꯌꯨ ꯉꯥꯎꯗꯨꯅ꯫ ꯑꯩꯗꯤ ꯌꯥꯝ ꯅꯣꯛꯅꯤꯡꯉꯤꯗ ꯇꯧꯔꯤꯁꯦ꯫ ꯏꯁ, ꯅꯤꯡꯊꯧꯅ ꯈꯨꯟꯖꯥꯁꯤꯡꯁꯤ ꯃꯄꯥꯜ ꯑꯃꯠꯇ ꯊꯣꯛꯄ ꯌꯥꯔꯣꯏ꯫ ꯇꯣꯝꯊꯤꯟꯅ, ꯑꯗꯨꯅꯦ ꯍꯥꯏꯁꯦ, ꯊꯤꯡꯕꯁꯨ ꯉꯝꯃꯣꯏꯗꯕꯗ꯫ ꯏꯁ, ꯊꯋꯥꯏ ꯀꯩ ꯅꯠꯇꯦ, ꯍꯧꯖꯤꯛꯄꯨ ꯊꯋꯥꯏꯒꯤ ꯂꯩꯐꯝꯒ ꯂꯩꯔꯝꯈꯤꯗ꯭ꯔꯣ? ꯇꯥꯅꯤꯡꯗꯕ ꯋꯥ꯫ ꯅꯠꯇꯦ, ꯑꯩꯈꯣꯏ ꯃꯤꯑꯣꯏꯕ ꯐꯥꯎꯗ ꯂꯩꯐꯝ ꯆꯟꯗ꯭ꯔꯀꯥꯟꯁꯤꯗ, ꯅꯠꯇ꯭ꯔꯣ? ꯅꯠꯇ꯭ꯔꯣ ꯉꯝꯕ? ꯍꯥꯏꯔꯣ, ꯊꯛꯆꯤꯟꯒꯦ, ꯉꯧꯈꯥꯏꯒꯦ꯫ ꯇꯣꯝꯕꯅ, ꯑꯩꯗꯤꯅꯦ, ꯁꯨꯛꯊꯥ ꯊꯥꯖꯗꯦ ꯍꯥꯏꯁꯤ꯫ ꯀꯅꯥꯒꯤ ꯊꯋꯥꯏ? ꯊꯋꯥꯏ ꯀꯤꯗꯣꯏ ꯁꯔꯨꯛꯄꯨꯗꯤ ꯑꯩꯈꯣꯏꯒꯤ ꯑꯉꯝꯕ ꯅꯣꯡꯗꯝꯕ ꯑꯣꯏꯅ ꯀꯤ꯫ ꯅꯠꯇꯦ, ꯀꯔꯤ, ꯑꯩꯈꯣꯏ ꯃꯆꯥ ꯏꯕꯨꯡꯉꯣ ꯄꯤꯌꯨ ꯍꯥꯏ ꯍꯥꯏꯕ꯭ꯔꯥ? ꯑꯃ ꯍꯥꯏꯗꯥꯏꯅꯦ꯫ ꯑꯩꯗꯤꯅꯦ, ꯈꯔ ꯊꯨꯅ ꯃꯆꯥ ꯏꯕꯨꯡꯉꯣꯁꯤ ꯂꯧꯈ꯭ꯔꯗꯤ ꯐꯅꯤ꯫ ꯃꯁꯛꯁꯤ ꯌꯥꯝ ꯌꯦꯡꯅꯤꯡꯗꯦꯕ꯫ ꯑꯗꯩ ꯃꯥ ꯂꯧꯈ꯭ꯔꯗꯤ ꯃꯥ ꯍꯥꯠꯄꯩꯁꯨ ꯋꯥꯗ꯭ꯔꯦ꯫ ꯅꯠꯇꯦ, ꯌꯥꯏꯐꯁꯤ ꯌꯥꯏꯔꯦꯟ ꯃꯥꯟꯅꯒꯨꯝ ꯇꯧꯏꯕꯣ꯫" ꯇꯣꯝꯊꯤꯟꯅ, "ꯑꯗꯨꯅꯦ ꯍꯥꯏꯁꯦ, ꯀꯣꯛ ꯃꯇꯣꯝꯇ ꯁꯤꯈ꯭ꯔꯗꯤ ꯑꯩꯈꯣꯏ ꯋꯥꯗ꯭ꯔꯦꯗꯅ꯫ ꯃꯥ ꯁꯤꯈ꯭ꯔꯕꯗꯤ ꯑꯩꯈꯣꯏ ꯑꯉꯝꯕꯅ ꯅꯤꯡꯊꯧ ꯑꯣꯏꯔꯅꯤ, ꯑꯗꯩꯗꯤ ꯑꯩꯈꯣꯏ ꯅꯨꯡꯉꯥꯏꯕ ꯌꯥꯏ꯫ ꯁꯤꯈ꯭ꯔꯣ, ꯁꯤꯈ꯭ꯔꯣ, ꯈꯔ ꯊꯨꯅ ꯁꯤꯈ꯭ꯔꯣ꯫" ꯅꯣꯡꯗꯝꯕ ꯃꯃꯤꯠꯇꯨ ꯎꯏꯔꯨꯝ ꯎꯏꯔꯨꯝ ꯇꯧꯔꯒ ꯄꯥꯡꯗꯨꯅ, "ꯑꯗꯨꯅꯦ, ꯑꯗꯨꯅꯦ, ꯑꯩ ꯑꯣꯏꯅ ꯀꯤ꯫ ꯑꯩꯁꯤ ꯁꯥꯊꯤꯈ꯭ꯔꯕ꯫ ꯑꯩꯒꯤ ꯈꯨꯠꯇ ꯅꯠꯇ꯭ꯔꯣ ꯌꯥꯝ ꯀꯟꯕ ꯃꯤꯌꯥꯝꯅ ꯅꯨꯡꯁꯤꯕ ꯌꯥꯏꯔꯦꯟ ꯊꯋꯥꯏ ꯊꯥꯈ꯭ꯔꯤꯕꯗꯣ? ꯑꯩꯅ ꯍꯥꯠꯄꯗꯤ ꯅꯠꯇꯦꯀꯣ꯫ ꯃꯥꯒꯤ ꯆꯥꯟꯅꯕꯤ ꯊꯋꯥꯏ ꯑꯗꯨꯒꯤ ꯃꯈꯨꯠꯇ ꯃꯄꯨꯟꯁꯤꯗ ꯂꯣꯝꯈꯤꯕꯅꯤ꯫ ꯃꯗꯨꯗ ꯊꯣꯛꯅꯕ ꯍꯥꯏꯅ ꯃꯆꯨ ꯊꯥꯛꯄꯅꯤ꯫ ꯑꯩꯅ ꯍꯥꯏꯁꯤꯅꯤ, ꯅꯣꯡꯃꯗꯤ ꯑꯩꯅ ꯁꯣꯏꯗꯅ ꯅꯤꯡꯊꯧ ꯑꯣꯏꯈꯤꯅꯤ꯫ ꯊꯥꯖꯧ, ꯀꯅꯥꯒꯤ ꯊꯋꯥꯏ? ꯇꯨꯠ!" ꯇꯣꯝꯕꯅ, "ꯃꯤꯅ ꯍꯥꯏꯕ, ꯍꯟꯗꯛꯁꯦ ꯑꯃꯝ ꯑꯊꯦꯡꯗ ꯚꯨꯠ ꯑꯣꯏ ꯀꯔꯤ ꯑꯣꯏ ꯅꯠꯇꯦ, ꯑꯉꯝꯕ, ꯑꯩꯈꯣꯏꯅ ꯑꯗꯨꯛ ꯀꯨꯏꯔꯕ ꯆꯍꯤ 10-20ꯒꯤ ꯋꯥꯔꯤ ꯑꯗꯨ ꯅꯤꯡꯁꯤꯡꯗꯨꯅ ꯂꯩꯔꯤꯁꯤ ꯀꯔꯤꯒꯤꯅꯣ? ꯌꯥꯗꯦ, ꯌꯥꯗ꯭ꯔꯦ꯫ ꯑꯁ꯭ꯋꯥꯏꯐꯥꯎꯗ ꯊꯣꯛꯈꯤꯒꯦ, ꯑꯩ ꯌꯥꯗ꯭ꯔꯦ꯫" ꯇꯣꯝꯊꯤꯟꯅ, "ꯅꯪꯒꯤ ꯑꯃꯨꯛꯅꯦ, ꯊꯣꯛꯈ꯭ꯔꯒ ꯍꯟꯖꯤꯜꯂꯛꯇꯕꯤꯗꯨ ꯇꯧꯅꯨꯀꯣ꯫ ꯑꯗꯨꯒ ꯇꯧꯔꯕ ꯅꯪ ꯇꯨꯔꯦꯜꯗ ꯑꯗꯨꯝ ꯊꯥꯗꯔꯦ ꯈꯪꯉꯣ꯫ ꯑꯣ, ꯑꯗꯨ ꯀꯥꯎꯗ꯭ꯔꯤꯗꯣ, ꯑꯩꯈꯣꯏ ꯑꯉꯝꯕꯒꯤ ꯊꯋꯥꯏꯒꯤ ꯃꯄꯨ ꯆꯥꯟꯅꯕꯤ ꯑꯣꯏꯈꯤꯕꯗꯨꯒꯤ꯫ ꯌꯥꯗ꯭ꯔꯦ, ꯄꯨꯛꯁꯦ ꯊꯜꯂꯦ ꯍꯥꯏꯔꯦ꯫" ꯇꯣꯝꯕ ꯃꯣꯟꯗꯥꯒ ꯅꯨꯡꯉꯥꯏꯅ ꯂꯝꯍꯥꯡ ꯑꯗꯨꯗ, "ꯂ ꯂ, ꯅꯨꯡꯉꯥꯏ ꯑꯉꯝꯕꯒ ꯄꯨꯟꯕꯁꯤꯗꯤ꯫ ꯆꯥꯅꯤꯡꯉꯤ ꯀꯨꯁꯤꯅꯤ ꯇꯧꯔꯤꯁꯦ꯫" "ꯇꯥ ꯇꯣꯝꯕꯥꯎ, ꯀꯩꯗꯧꯔꯤꯅꯣ? ꯅꯠꯇꯦ, ꯑꯩ ꯉꯥꯏꯔꯤꯔꯣ?" "ꯑꯦ, ꯀꯅꯥꯅꯣ? ꯑꯁ, ꯀꯅꯥꯁꯨ ꯅꯠꯇꯕꯗ ꯑꯩꯒꯤ ꯅꯥꯀꯣꯡ ꯑꯁꯤꯅ ꯁꯤꯡꯈꯤꯕꯁꯤꯅ꯫" "ꯃꯤꯗꯤ ꯇꯥꯁꯤꯟꯅꯗꯕꯤꯒ ꯇꯧꯏꯀꯣ꯫" "ꯀꯅꯥꯅꯣ ꯑꯃꯨꯛ ꯀꯞꯁꯤꯜꯂꯛꯏꯁꯤꯅ? ꯁꯤꯗꯤ ꯃꯐꯝꯁꯤꯗ ꯀꯨꯏꯅ ꯂꯩꯕ ꯌꯥꯔꯣꯏꯗꯣ꯫ ꯆꯦꯜꯍꯧꯔꯒꯦ ꯑꯩꯗ꯫ ꯑꯣꯏꯃꯥ!" ꯐꯤꯕꯝ ꯑꯃ ꯇꯥꯗ꯭ꯔꯦ꯫" ꯅꯣꯡꯗꯝꯕ ꯃꯤꯔꯦꯟ ꯁꯅꯥꯅ ꯇꯥꯞ ꯄꯥꯏꯔꯛꯇꯨꯅ, "ꯏꯕꯨꯡ, ꯏꯕꯨꯡ, ꯅꯆꯜ ꯑꯩꯕꯨ ꯀꯥꯎꯔꯕ꯭ꯔꯣ?" "ꯍꯦ, ꯆꯠꯊꯣꯛꯑꯦ! ꯅꯥꯀꯣꯡ ꯃꯌꯥꯁꯤꯗ ꯀꯅꯥꯅꯣ ꯌꯨ ꯉꯥꯏꯍꯥꯛ ꯊꯛꯄꯁꯤꯗ ꯌꯦꯠꯈ꯭ꯔ ꯄꯣꯠꯅꯤ꯫ ꯀꯅꯥꯅꯣ? ꯇꯥꯞ ꯇꯥꯞ ꯄꯥꯏꯔꯛꯀꯅꯨꯀꯣ꯫ ꯑꯉꯝꯕ, ꯇꯨꯡꯗ ꯀꯩꯅꯣꯝꯃ, ꯀꯔꯤꯅꯣ ꯑꯃꯨꯛ ꯇꯧꯔꯛꯏꯗꯨꯅ? ꯅꯪ ꯁꯤꯗꯤ ꯆꯠꯂꯁꯤ, ꯊꯦꯡꯉꯦꯍꯦ ꯉꯁꯤꯒꯤꯗꯤ꯫" ꯇꯣꯝꯊꯤꯟ ꯍꯟ ꯍꯟꯗꯨꯅ ꯌꯦꯡꯉꯤ꯫ ꯃꯤꯔꯦꯟ ꯁꯅꯥꯒꯤ ꯊꯋꯥꯏꯅ ꯈꯥꯅ ꯌꯦꯡꯗꯨꯅ ꯃꯇꯣꯝꯇ ꯍꯥꯏꯖꯩ, "ꯑꯩꯅ ꯉꯥꯏꯔꯛꯄ ꯃꯇꯝ ꯌꯧꯔꯦ꯫ ꯃꯇꯝ ꯑꯁꯤꯗ ꯑꯩꯅ ꯀꯌꯥꯗ ꯋꯥꯅ ꯉꯥꯏꯔꯛꯄ, ꯂꯩꯔꯣꯟ ꯆꯟꯗꯨꯅ ꯐꯨꯝꯕꯤꯔꯝꯂꯕ ꯑꯩꯕꯨ ꯀꯅꯥꯁꯨ ꯈꯪꯂꯔꯣꯏ ꯃꯇꯥꯒꯨꯝ꯫ ꯑꯆꯨꯝꯕ ꯂꯩꯇ꯭ꯔꯕ ꯂꯝꯗꯝ ꯑꯁꯤꯗ ꯑꯩꯒꯤ ꯅꯤꯡꯉꯝꯗ꯭ꯔꯕ ꯊꯋꯥꯏ ꯑꯃ ꯂꯩꯔꯤ ꯍꯥꯏꯕꯒꯤ ꯇꯥꯕꯤꯗ꯭ꯔꯕ ꯑꯩꯒꯤ ꯃꯤꯀꯞ ꯃꯤꯔꯥꯎ ꯈꯣꯜ ꯑꯁꯤ ꯄꯦꯟꯅ ꯑꯩ ꯂꯥꯎꯈꯤꯅꯤ꯫ ꯑꯆꯨꯝꯕꯕꯨ ꯑꯔꯥꯟꯕꯅ ꯀꯩꯗꯧꯉꯩꯗ ꯉꯝꯍꯜꯂꯣꯏ꯫ ꯏꯃꯥ, ꯏꯃꯥ, ꯏꯃꯥꯡꯃꯛꯇꯗ ꯅꯆꯥ ꯀꯔꯝꯅ ꯈꯥꯡꯉꯨꯒꯦ? ꯃꯤꯐꯠꯇ ꯅꯣꯏꯅ ꯑꯩꯒꯤ ꯏꯃꯨꯡꯕꯨ ꯇꯨꯝꯅ ꯍꯥꯠꯄ꯫ ꯈꯨꯃꯟ ꯈꯨꯜ ꯑꯗꯨ ꯃꯤꯀꯞ ꯃꯤꯔꯥꯎ ꯈꯣꯜꯇꯅ ꯊꯟꯕ ꯍꯧꯔꯛꯂꯦꯗꯣ꯫ ꯂꯩꯃꯅ, ꯃꯈꯣꯏꯗ ꯅꯅꯥꯎ ꯑꯣꯏꯕꯤ ꯑꯩꯒꯤ ꯊꯃꯣꯏꯁꯦ ꯌꯥꯝꯅ ꯂꯥꯡꯇꯛꯅꯩ꯫ ꯏꯆꯥ ꯌꯥꯏꯐꯒ ꯀꯔꯤꯒꯨꯝꯕ ꯐꯠꯇ ꯅꯨꯡꯗ ꯊꯣꯛꯂꯕꯗꯤ ꯑꯩꯗꯤ ꯍꯤꯡꯗꯨꯅ ꯂꯩꯕ ꯉꯝꯂꯣꯏ꯫ ꯑꯊꯨꯕ ꯃꯇꯝꯗ ꯂꯩꯕꯥꯛ ꯑꯁꯤꯒꯤ ꯃꯥꯏꯕ ꯑꯃꯨꯛꯇ ꯇꯥꯟꯅꯕꯤꯌꯨ꯫ ꯂꯩꯃ, ꯀꯔꯤꯁꯨ ꯇꯧꯔꯣꯏꯁꯦ꯫ ꯈꯨꯜꯒꯤ ꯑꯍꯩꯕ ꯃꯥꯏꯕꯈꯩꯕꯨ ꯀꯣꯅꯨꯡꯗ ꯀꯧꯈꯠꯇꯨꯅ ꯏꯆꯥꯒꯤ ꯊꯋꯥꯏꯒ ꯀꯔꯤꯒ ꯁꯤꯟꯅꯕ ꯌꯥꯕꯒꯦ ꯍꯥꯏꯕꯗꯨ ꯌꯦꯡꯍꯟꯒꯅꯤ꯫ ꯇꯍꯥ ꯇꯍꯥ ꯇꯧꯕ ꯌꯥꯕ ꯅꯠꯇꯦ꯫ ꯑꯗꯨꯒꯤ ꯁꯔꯨꯛ ꯅꯆꯥꯅꯨꯄꯥꯁꯦ ꯃꯄꯥꯜ ꯊꯣꯛꯍꯟꯒꯅꯨ, ꯆꯦꯛꯁꯤꯟꯅ ꯁꯦꯟꯅꯧ꯫ ꯂꯩꯃ ꯅꯤꯡꯊꯧ ꯑꯅꯤꯅ ꯋꯥꯔꯤ ꯁꯥꯟꯅꯗꯨꯅ ꯂꯩꯔꯤꯉꯩꯗ ꯌꯥꯏꯐꯗꯨ ꯃꯥꯒꯤ ꯀꯥꯗ ꯂꯩꯔꯤꯉꯩꯗ ꯌꯥꯏꯐꯒꯤ ꯅꯥꯀꯣꯡꯗ ꯅꯥꯁꯣꯟ ꯄꯤꯛꯅ ꯀꯧꯔꯛꯂꯝꯃꯤ꯫ ꯏꯕꯨꯡ, ꯅꯇꯣꯝꯇ ꯀꯩꯗꯧꯔꯤꯅꯣ? ꯏꯕꯨꯡ, ꯅꯪ ꯑꯩ ꯈꯪꯗ꯭ꯔꯕ꯭ꯔꯣ? ꯀꯅꯥꯅꯣ? ꯀꯅꯥꯅꯣ ꯍꯧꯖꯤꯛꯀꯤꯗꯣ? ꯏꯃꯥ! ꯏꯃꯥ! ꯀꯩꯒꯤꯅꯣ ꯑꯩꯒꯤ ꯏꯅꯦꯝꯄꯣꯛ ꯀꯧꯔꯤꯕꯕꯨ? ꯅꯠꯇꯦ, ꯑꯩꯒ ꯂꯩꯕꯁꯤ ꯌꯥꯝ ꯀꯤꯔꯕ꯭ꯔꯣ? ꯑꯩ ꯎꯅꯤꯡꯗ꯭ꯔꯣ ꯏꯕꯨꯡ? ꯑꯩꯗꯤ ꯅꯪ ꯉꯥꯏꯔꯤꯅꯤ꯫ ꯅꯪꯗꯤ ꯁꯨꯛꯊꯣꯛ ꯊꯣꯔꯛꯇꯦ꯫ ꯏꯃꯥ! ꯏꯃꯥ! ꯑꯩ ꯌꯥꯝ ꯀꯤ꯫ ꯏꯃꯥ! ꯀꯅꯥꯅꯣ ꯍꯧꯖꯤꯛꯀꯤꯗꯣ? ꯃꯁꯛꯇꯤ ꯎꯗꯕ, ꯑꯗꯨꯒ ꯈꯣꯟꯖꯦꯜꯇꯃꯛ ꯇꯥꯕ꯫ ꯀꯅꯥꯅꯣ? ꯀꯔꯤꯅꯦꯒꯦ ꯁꯤꯗꯤ? ꯉꯥꯏꯍꯥꯛꯇ ꯅꯨꯡꯁꯤ ꯋꯥꯔꯤ ꯁꯥꯒꯦ ꯇꯧꯕꯁꯤꯗ ꯄꯦꯡ ꯄꯦꯡ ꯍꯦꯛ ꯉꯥꯡꯉꯤ꯫ ꯑꯁ, ꯑꯃꯨꯛ ꯆꯪꯉꯛꯏꯅꯦ ꯇꯧꯔꯤꯁꯤꯗꯤ꯫ ꯑꯩ ꯃꯥꯡꯍꯧꯔꯒꯦ꯫ ꯏꯅꯦꯕꯣꯛ ꯆꯪꯂꯛꯏ꯫ ꯂꯦꯡꯕꯗ ꯂꯩ ꯍꯥꯞꯄ ꯆꯐꯨꯗꯨ ꯒ꯭ꯔꯣꯡ ꯒ꯭ꯔꯥꯡ ꯇꯥꯈꯤ꯫ ꯑꯁ, ꯅꯪ ꯑꯃꯨꯛ ꯇꯥꯈ꯭ꯔꯦꯅꯦ, ꯇꯥꯅꯤꯡꯈ꯭ꯔ ꯄꯣꯠꯅꯤ꯫ ꯉꯥꯏꯍꯥꯛ ꯂꯣꯠꯄꯁꯤꯗ ꯂꯣꯠꯐꯝꯒ ꯂꯩꯇꯦ ꯍꯥꯏ ꯋꯥꯅꯤꯗ꯫ ꯏꯃꯥꯒꯤ ꯌꯥꯏꯐ, ꯀꯩꯗꯧꯔꯦ? ꯏꯆꯥꯅ ꯏꯃꯥꯕꯨ ꯑꯗꯨꯛ ꯀꯟꯅ ꯀꯧꯔꯤꯕꯗꯤ꯫ ꯁꯦ, ꯏꯆꯥ ꯀꯩꯗꯧꯔꯦ? ꯅꯁꯥ ꯇꯥꯁꯤꯟꯗꯨꯅ ꯂꯩꯔꯤꯕꯗꯤ ꯏꯃꯥꯗ ꯍꯥꯏꯌꯨ, ꯍꯨꯃꯥꯡ ꯉꯥꯛꯇ ꯅꯁꯥꯁꯦ꯫ ꯌꯥꯏꯐ ꯃꯁꯥꯗꯣ ꯇꯥꯁꯤꯟꯗꯨꯅ, ꯇꯨ, ꯇꯨ, ꯃꯈꯣꯜꯁꯦ ꯍꯧꯖꯤꯛꯇ ꯑꯩꯒꯤ ꯅꯥꯀꯣꯡ ꯃꯌꯥꯗ꯫ ꯏꯃꯥ, ꯑꯩ ꯌꯥꯝ ꯀꯤꯌꯦ꯫ ꯀꯅꯥꯒꯨꯝꯕꯤ ꯅꯨꯄꯤ ꯑꯃꯒꯤ ꯈꯣꯟꯖꯦꯜꯅ ꯑꯩꯕꯨ ꯇꯣꯏꯅ ꯀꯧꯏ, ꯏꯃꯥ꯫ ꯑꯩ ꯌꯥꯝ ꯀꯤꯌꯦ꯫ ꯀꯅꯥꯅ ꯏꯆꯥꯕꯨ ꯀꯧꯔꯤꯅꯣ? ꯁꯤ ꯀꯅꯥꯁꯨ ꯑꯣꯏꯔꯝꯃꯣꯏꯌꯦ꯫ ꯏꯃꯥ ꯂꯩꯔꯤꯉꯩꯗ ꯏꯆꯥꯅ ꯀꯅꯥꯁꯨ ꯀꯔꯤꯝꯇ ꯇꯧꯕ ꯉꯝꯂꯣꯏ ꯏꯆꯥꯗ꯫ ꯑꯩ ꯌꯥꯝ ꯀꯤꯌꯦ, ꯏꯃꯥ꯫ ꯑꯦ, ꯌꯥꯝ ꯄꯥꯝꯗ꯭ꯔꯦꯅ ꯁꯤꯗꯤ꯫ ꯌꯥꯝ ꯀꯤꯁꯤꯟꯅꯩ꯫ ꯅꯠꯇꯦ, ꯑꯩ ꯎꯔꯒ ꯍꯔꯥꯎꯒꯗ꯭ꯔꯥ ꯈꯜꯂꯒ ꯑꯩꯒꯤ ꯈꯣꯟꯖꯦꯜ ꯇꯥꯕꯗ ꯀꯤ ꯀꯥꯏꯅ꯫ ꯀꯩ ꯆꯥꯟꯅꯔꯤꯒꯦ? ꯃꯁꯤ ꯆꯦꯟꯁꯤꯜꯂꯒ ꯈꯨꯄꯥꯛꯅ ꯆꯦꯠ ꯆꯦꯠ ꯊꯥꯖꯟꯅꯤ꯫ ꯌꯥꯔꯔꯣꯏ, ꯆꯠꯂꯒꯦ, ꯃꯁꯤꯗꯤ ꯀꯥꯟꯅꯔꯔꯣꯏ꯫ ꯁꯣꯝꯗꯅꯤ, ꯀꯣꯅꯨꯡ ꯃꯅꯨꯡꯗ ꯇꯝꯊꯤꯕ ꯑꯃꯗꯤ ꯅꯣꯡꯗꯝꯕ ꯃꯄꯥ ꯃꯆꯥꯗꯨ ꯋꯥꯔꯤ ꯁꯥꯟꯅꯔꯤ꯫ ꯃꯄꯥ ꯇꯝꯊꯤꯕꯅ, "ꯅꯠꯇꯦ, ꯑꯩꯅ ꯍꯥꯏꯗꯤ ꯇꯥꯕꯗ ꯑꯣꯟꯊꯣꯛꯅ ꯅꯨꯡꯉꯥꯏꯈ꯭ꯔꯦ ꯍꯥꯏꯕꯅꯤꯗ꯫ ꯃꯄꯥ ꯃꯆꯥꯕꯨ ꯍꯥꯠꯇꯨꯅ ꯅꯤꯡꯊꯧ ꯈꯨꯕꯝ ꯑꯁꯤ ꯑꯩꯒꯤ ꯑꯣꯏꯕ ꯑꯁꯤꯅꯤ꯫ ꯏꯌꯥꯝꯕ ꯑꯣꯏꯔꯕꯁꯨ ꯑꯩꯒꯤ ꯌꯦꯛꯅꯕꯅꯤ꯫ ꯆꯤꯟꯕꯥꯜ ꯊꯣꯡꯗ ꯇꯥꯆꯧ ꯍꯥꯏꯖꯕꯒꯤ ꯋꯥꯅꯤ꯫ ꯊꯃꯣꯏꯗꯗꯤ ꯃꯇꯝ ꯉꯥꯏꯗꯨꯅ ꯂꯩꯔꯕꯅꯤ ꯍꯥꯏꯕꯁꯤ ꯃꯥ ꯈꯪꯗꯦ꯫ ꯄꯥꯕꯅ ꯉꯥꯏꯔꯛꯂꯤꯕ ꯃꯇꯝꯁꯦ ꯑꯣꯈꯥꯛꯇꯤ ꯀꯨꯏ꯫ ꯆꯍꯤ 20 ꯍꯦꯜꯂꯦ, ꯁꯨꯡꯍꯥꯠꯇꯤ ꯍꯥꯠꯇꯦ꯫ ꯑꯗꯨ ꯄꯥꯕ, ꯑꯩꯈꯣꯏꯅ ꯍꯥꯠꯇ꯭ꯔꯤꯉꯩꯗ ꯂꯥꯏꯅ ꯂꯧꯈꯤꯗꯣꯔꯦ ꯈꯟꯕꯗ ꯅꯨꯡꯉꯥꯏꯇꯦ꯫ ꯑꯗꯨ ꯄꯥꯕ, ꯏꯅꯤꯡꯊꯧꯅ ꯄꯥꯕꯗ ꯄꯤꯊꯔꯛꯄ ꯈꯨꯟꯖꯥꯁꯤꯡꯅ ꯌꯦꯜꯂꯨ ꯍꯥꯏꯕ ꯆꯦꯡ ꯍꯋꯥꯏꯁꯤꯡꯗꯨꯗꯤ ꯀꯃꯥꯏ ꯇꯧꯕ?" "ꯅꯪ ꯑꯗꯨꯒꯤ ꯀꯔꯤꯒꯤ ꯋꯥꯔꯤ? ꯅꯪꯒꯤ ꯅꯄꯥꯅꯤꯅꯦꯍꯦ꯫ ꯑꯩꯈꯣꯏ ꯇꯥꯆꯧꯅ ꯈꯨꯟꯖꯥꯁꯤꯡꯅ ꯌꯦꯜꯂꯨ ꯄꯤꯔꯛꯄꯁꯤꯡꯗꯨ ꯑꯩꯅ ꯑꯇꯣꯞꯄ ꯂꯩꯕꯥꯛꯇ ꯇꯥꯡꯅ ꯇꯥꯡꯅ ꯌꯣꯟꯊꯣꯛꯏ꯫ ꯍꯧꯖꯤꯛꯇꯤ ꯏꯄꯥ ꯏꯆꯥ ꯅꯨꯡꯉꯥꯏꯔꯦ ꯀꯩꯅꯣ꯫ ꯑꯩꯈꯣꯏꯗꯒꯤ ꯉꯝꯕ ꯀꯅꯥ ꯂꯩꯔꯤꯒꯦ? ꯑꯩꯈꯣꯏꯒꯤ ꯏꯄꯥ ꯏꯆꯥ ꯀꯤꯕꯅ ꯊꯛ ꯊꯛ ꯅꯤꯛꯂꯕ ꯉꯥꯛꯇꯅꯤ꯫ ꯑꯩꯒꯤ ꯄꯥꯟꯗꯝ ꯏꯆꯥꯅ ꯅꯤꯡꯊꯧ ꯑꯣꯏꯔꯒ ꯂꯩꯕꯥꯛ ꯄ꯭ꯔꯖꯥꯕꯨ ꯎꯐꯨꯟ ꯇꯥꯈꯩ ꯑꯣꯠꯄ ꯑꯁꯤꯅꯤ꯫ ꯑꯗꯨꯅꯤ ꯄꯥꯕ, ꯑꯩꯒꯤ ꯑꯄꯥꯝꯕꯁꯨ꯫ ꯍꯧꯖꯤꯛꯇꯤ ꯏꯄꯥ ꯏꯆꯥ ꯎꯕꯗ ꯃꯤꯁꯤꯡ ꯀꯤꯕꯅ ꯇꯨꯃꯤꯠ ꯐꯥꯎꯕ ꯄꯥꯏ ꯂꯥꯛꯄ ꯉꯝꯗ꯭ꯔꯦ꯫ ꯏꯄꯥ ꯏꯆꯥꯗꯒꯤ ꯍꯦꯟꯕ ꯀꯅꯥ ꯂꯩꯔꯤꯒꯦ ꯈꯨꯃꯟ ꯂꯩꯕꯥꯛꯁꯤꯗ? ꯑꯩꯈꯣꯏꯗꯒꯤ ꯉꯝꯕ ꯑꯃꯨꯛ ꯂꯩꯕꯥꯛ ꯑꯁꯤꯗ ꯀꯅꯥ ꯊꯣꯛꯂꯛꯈꯤꯅꯤ? ꯌꯦꯡꯉꯣ, ꯏꯌꯥꯝꯕꯅ ꯅꯤꯡꯊꯧ ꯑꯣꯏ ꯍꯥꯏꯕꯒꯤ ꯋꯥꯅꯤ, ꯃꯃꯤꯡꯇꯒꯤ꯫ ꯂꯩꯕꯥꯛ ꯁꯥꯁꯣꯟꯗꯤ ꯏꯄꯥ ꯏꯆꯥꯅ ꯅꯠꯇ꯭ꯔꯣ? ꯁꯤꯗꯒꯤ ꯍꯦꯟꯅ ꯅꯨꯡꯉꯥꯏꯕ ꯀꯔꯤ ꯂꯩꯔꯤ? ꯑꯩꯒꯤ ꯏꯌꯥꯝꯕꯕꯨ ꯄꯪꯕ ꯂꯩꯇꯦ꯫ ꯃꯥꯗꯤ ꯑꯩꯅ ꯋꯥꯍꯩ ꯑꯃ ꯍꯥꯏꯕꯗ ꯑꯗꯨꯃꯛ ꯃꯁꯥꯅ ꯇꯦꯊꯖꯈ꯭ꯔꯒꯅꯤ꯫ ꯄꯥꯕ, ꯅꯆꯥꯒꯤ ꯄꯥꯟꯗꯝ ꯌꯥꯏꯐꯕꯨ ꯏꯅꯥꯎꯅꯨꯄꯥ ꯑꯣꯏꯔꯕꯁꯨ ꯏꯈꯨꯠ ꯑꯁꯤꯅ ꯂꯣꯏꯁꯤꯟꯕ꯫ ꯃꯥꯒꯤ ꯃꯌꯥꯝꯕ ꯌꯥꯏꯔꯦꯜꯁꯨ ꯏꯈꯨꯠ ꯑꯁꯤꯅ ꯂꯣꯏꯁꯤꯟꯈꯤꯕꯅꯤ꯫ ꯇꯥꯒꯅꯤ, ꯇꯨꯃꯤꯟꯅ ꯂꯩꯌꯨ꯫ ꯑꯗꯨꯝ ꯊꯤꯕ ꯁꯥꯔꯒ ꯇꯨꯃꯤꯟ ꯂꯩꯁꯤꯟꯈ꯭ꯔꯦꯗꯅ꯫ ꯍꯧꯖꯤꯛ ꯅꯄꯥ ꯑꯩꯁꯦ ꯑꯍꯜ ꯑꯣꯏꯁꯤꯜꯂꯛꯂꯕꯅꯤ꯫ ꯑꯗꯨꯅ ꯑꯊꯨꯕ ꯃꯇꯝꯗ ꯅꯤꯡꯊꯧ ꯈꯨꯕꯝ ꯃꯨꯟꯗꯕ ꯌꯥꯗꯦ꯫ ꯏꯆꯥ ꯅꯨꯡꯉꯥꯏꯅ ꯂꯩꯇꯕ ꯌꯥꯗꯦꯅꯦ꯫ ꯅꯨꯃꯤꯗꯥꯡꯒꯤ ꯃꯇꯝ ꯑꯣꯏꯁꯤꯜꯂꯛꯏ꯫ ꯇꯣꯝꯊꯤꯟ ꯆꯥꯛ ꯆꯥꯒꯦ ꯍꯥꯏꯅ ꯐꯝꯊꯩ꯫ ꯌꯨꯁꯨ ꯑꯔꯣꯏꯕꯤꯗ ꯉꯥꯎꯏ꯫ ꯃꯃꯤꯠꯁꯨ ꯄꯥꯡꯕ ꯉꯝꯕꯣꯏ ꯉꯝꯗꯕꯣꯏ꯫ ꯊꯥꯁꯤꯒ ꯑꯣꯏꯕꯒ ꯄꯨꯡꯃꯝꯅꯤ ꯃꯝꯂꯤꯕ꯫ ꯀꯔꯤ ꯃꯊꯦꯜꯅꯣ ꯁꯤꯅ? ꯑꯁ, ꯈꯪꯉꯕꯅꯤ꯫ ꯍꯪꯒꯥꯝ ꯑꯣꯏꯔꯝꯃꯅꯤ ꯁꯤ꯫ ꯆꯥꯅꯤꯡꯗꯦ꯫ ꯏꯟꯖꯥꯡꯅꯤꯅ꯫ ꯑꯗꯨꯕꯨ ꯆꯥꯗꯕꯗꯤ ꯌꯥꯔꯣꯏ꯫ ꯃꯁꯤ ꯆꯥꯗ꯭ꯔꯕꯗꯤ ꯑꯩꯈꯣꯏ ꯅꯨꯄꯤꯅ ꯑꯃꯨꯛ ꯑꯩ ꯑꯣꯏꯅ ꯆꯥꯊꯣꯛꯈꯤꯅꯤ꯫ ꯍꯩꯃꯥ, ꯏꯁꯤꯡ ꯑꯃꯨꯛ ꯀꯜꯂꯝꯗ꯭ꯔꯦ ꯇꯧꯔꯤꯁꯦ꯫ ꯑꯩꯕꯨ ꯑꯃꯨꯛ ꯍꯧꯒꯠꯂꯒ ꯄꯨꯟꯗꯒꯤ ꯀꯟꯕ ꯇꯥꯔꯦ꯫ ꯍꯣꯏꯗ, ꯀꯟꯒꯦ꯫ ꯏꯁꯥꯒꯤ ꯊꯛꯄ ꯏꯁꯤꯡꯕꯨ꯫ ꯍꯥꯏꯗꯤ ꯍꯥꯏꯔꯦꯍꯦ ꯑꯩꯁꯦ꯫ ꯃꯁꯤꯗ ꯑꯩꯒꯤ ꯅꯨꯄꯤꯅ ꯑꯩꯁꯦ ꯌꯦꯡꯅꯤꯡꯗꯦ ꯍꯥꯏꯁꯦ꯫ ꯑꯗꯨ ꯑꯣꯏꯁꯨ ꯀꯔꯥꯏ ꯆꯠꯈ꯭ꯔꯦ ꯄꯨꯟꯗꯣ? ꯃꯤꯔꯦꯟ ꯁꯅꯥꯒꯤ ꯊꯋꯥꯏꯗꯣ ꯐꯛꯂꯥꯡ ꯑꯗꯨꯗ ꯉꯥꯗꯨꯅ ꯂꯦꯞꯇꯨꯅ ꯂꯩꯔꯦ꯫ ꯀꯔꯥꯏꯗꯅꯣ ꯄꯨꯟ ꯊꯝꯃꯤꯗꯣ? ꯑꯣ, ꯁꯤꯗ ꯂꯩꯔꯦ꯫ ꯑꯩꯒꯤ ꯃꯥꯡꯗ ꯂꯩꯔꯤꯕꯁꯤꯅ ꯀꯔꯤꯅꯣ? ꯃꯤꯠꯁꯤ ꯅꯣꯏꯔꯒ ꯌꯦꯡ꯫ ꯁꯤꯗꯤ ꯑꯩꯒꯤ ꯅꯨꯄꯤꯅꯤꯅꯦ꯫ ꯅꯨꯄꯤ, ꯑꯣ ꯅꯨꯄꯤ, ꯅꯪꯅ ꯀꯔꯤꯅꯣ ꯐꯛꯂꯥꯡ ꯑꯗꯨꯗ ꯉꯥꯔꯒ ꯂꯦꯞꯄꯤꯅ? ꯉꯥꯕꯝ ꯏꯔꯩ ꯂꯩꯇꯕꯒꯨꯝ ꯑꯃꯨꯛ ꯐꯝꯊꯈ꯭ꯔꯦ꯫ ꯀꯔꯤꯅꯣ ꯑꯩꯒꯤ ꯆꯥꯛꯈꯨꯝꯁꯤꯅ ꯁꯝꯒꯤ ꯁꯝ ꯉꯥꯛꯇ? ꯋꯥꯈꯜ ꯑꯃ ꯇꯧꯔꯛꯏ꯫ ꯑꯩꯅ ꯍꯧꯖꯤꯛ ꯎꯈꯤꯕꯗꯨ ꯑꯩꯈꯣꯏ ꯅꯨꯄꯤ ꯅꯠꯇꯦꯕꯣ꯫ ꯑꯁꯤ ꯍꯥꯏꯗꯨꯅ ꯑꯣꯟꯊꯣꯛꯇꯨꯅ ꯌꯦꯡꯕꯗ ꯇꯣꯝꯊꯤꯟꯒꯤ ꯃꯥꯏ ꯃꯄꯥꯗ ꯃꯤꯔꯦꯟ ꯁꯅꯥꯗꯨ ꯄꯥꯏꯁꯤꯜꯂꯛꯏ꯫ ꯑꯣꯏ ꯃꯁꯤꯅꯦ! ꯀꯔꯤꯅꯣ ꯍꯧꯖꯤꯛꯀꯤꯗꯣ? ꯏꯃꯥ! ꯉꯝꯃꯔꯣꯏ꯫ ꯑꯩ ꯃꯤꯠ ꯄꯥꯡꯊꯣꯛꯄ ꯉꯝꯃꯔꯣꯏ꯫ ꯍꯧꯖꯤꯛꯀꯤꯗꯨꯕꯨ ꯅꯠꯇꯦ꯫ ꯀꯔꯤꯅꯣ? ꯑꯩ ꯌꯥꯝꯅ ꯀꯤ ꯃꯁꯛꯇꯣ꯫ ꯇꯥ ꯇꯣꯝꯊꯤꯟ, ꯀꯔꯤꯒꯤꯅꯣ ꯑꯩ ꯎꯔꯒ ꯅꯪꯅ ꯅꯃꯤꯠ ꯎꯏꯁꯤꯜꯂꯤꯕꯗꯣ? ꯁꯦ, ꯃꯤꯠ ꯄꯥꯡꯉꯣ꯫ ꯀꯧꯔꯛꯑꯦ ꯑꯩꯒꯤ ꯃꯤꯠ꯫ ꯍꯧꯖꯤꯛꯀꯤꯗꯣ ꯁꯣꯏꯗꯅ ꯑꯣꯏꯔꯝꯒꯅꯤ꯫ ꯅꯍꯥꯟ ꯑꯃ ꯆꯤꯡꯗ ꯊꯦꯡꯅꯔꯛꯈꯤꯕ ꯃꯤꯔꯦꯟ ꯁꯅꯥ꯫ ꯃꯇꯧ ꯀꯔꯝꯅ? ꯅꯪꯗꯤ ꯍꯧꯖꯤꯛ ꯐꯥꯎꯕ ꯑꯩ ꯀꯥꯎꯗ꯭ꯔꯤ ꯑꯣꯏꯔꯦ꯫ ꯅꯣꯏꯅ ꯑꯩꯕꯨ ꯑꯩ ꯌꯥꯎꯗꯤꯌꯦ꯫ ꯑꯗꯨꯗꯤ ꯅꯣꯡꯗꯝꯕꯅ, ꯑꯩꯗꯤ ꯎꯇꯨꯞ ꯄꯥꯏꯖꯕ ꯈꯛꯇꯅꯤ꯫ ꯀꯔꯤꯅꯣ? ꯑꯩꯒꯤ ꯈꯣꯡꯁꯦ ꯁꯣꯔꯣ ꯁꯣꯔꯣ ꯄꯥꯏꯔꯒ ꯆꯤꯡꯈ꯭ꯔꯦ꯫ ꯊꯣꯡꯖꯤꯜꯂꯁꯤ ꯌꯥꯗꯦ꯫ ꯉꯝꯗꯦ꯫ ꯍꯣꯏ ꯏꯃꯥ, ꯅꯆꯥ ꯑꯩꯒꯤ ꯈꯣꯡꯁꯤ ꯐꯥꯕ ꯉꯝꯗ꯭ꯔꯦ꯫ ꯑꯩꯅ ꯂꯥꯎꯔꯤꯕꯁꯤ ꯅꯣꯏ ꯑꯃꯠꯇ ꯇꯥꯗ꯭ꯔꯕ꯭ꯔꯥ? ꯅꯨꯄꯤ, ꯅꯪꯒꯤ ꯅꯨꯄꯥꯁꯤ ꯁꯣꯔꯣ ꯁꯣꯔꯣ ꯆꯤꯡꯉꯦ꯫ ꯑꯩ ꯌꯥꯎꯗꯦ, ꯑꯩ ꯌꯥꯎꯗꯦ, ꯑꯩ ꯌꯥꯎꯗꯦ ꯍꯥꯏꯕꯅꯦ꯫ ꯅꯣꯏꯅ ꯑꯩꯒꯤ ꯏꯃꯥꯕꯨ ꯏꯃꯥꯡꯃꯛꯇꯗ ꯃꯤꯑꯣꯏꯕ ꯑꯃ ꯑꯣꯏꯕꯒꯤ ꯃꯤꯅꯨꯡꯁꯤ ꯑꯗꯨꯝ ꯂꯩꯇꯕ꯫ ꯍꯧꯖꯤꯛꯇꯤ ꯅꯪ ꯀꯔꯥꯏ ꯐꯥꯎꯕ ꯆꯦꯟꯗꯣꯔꯤ? ꯀꯤꯌꯦ, ꯑꯗꯨꯃꯥꯏꯅ ꯇꯧꯔꯛꯀꯅꯨ꯫ ꯑꯃꯝꯕ ꯃꯔꯛꯁꯤꯗ ꯅꯌꯥ ꯉꯥꯛꯇ ꯄꯥꯏꯔꯦ꯫ ꯅꯪꯅ ꯈꯣꯡꯁꯤ ꯄꯥꯏ ꯂꯩꯔꯒ ꯑꯩ ꯀꯃꯥꯏ ꯆꯦꯜꯂꯣ ꯍꯥꯏꯔꯤꯅꯣ? ꯅꯪ ꯍꯧꯖꯤꯛ ꯑꯗꯨꯗꯤ ꯍꯨꯔꯨꯔꯨ ꯎꯪꯂꯒ ꯍꯥꯠꯄ ꯇꯥꯔꯦ꯫ ꯅꯣꯏꯅ ꯑꯩꯕꯨ ꯑꯩꯅ ꯀꯌꯥꯗ ꯋꯥꯅ ꯈꯥꯡꯈꯤꯕ꯫ ꯑꯣꯏꯃꯥ, ꯄꯥꯏꯔꯦ꯫ ꯑꯩꯕꯨ ꯎꯪꯒꯅꯨ ꯃꯤ, ꯀꯣꯛ ꯉꯥꯎꯏ ꯃꯤ꯫ ꯑꯁ, ꯊꯋꯥꯏ ꯃꯤꯆꯥꯛꯀꯁꯤ ꯂꯣꯏꯅ ꯎꯪꯉꯤ ꯃꯤ꯫ ꯂꯥꯎꯒꯅꯨ, ꯀꯟꯅ ꯂꯥꯎꯒꯅꯨ꯫ ꯑꯩ ꯀꯤ꯫ ꯅꯠꯇꯦ, ꯉꯁꯥꯏꯗꯒꯤ ꯑꯩꯅ ꯂꯥꯎꯔꯤꯕ ꯃꯌꯥꯝꯁꯤ ꯑꯩꯈꯣꯏ ꯅꯨꯄꯤꯁꯤ ꯇꯥꯗ꯭ꯔꯥ ꯍꯥꯏꯕꯅꯤꯗ꯫ ꯑꯩ ꯀꯤꯕꯅ ꯂꯣꯏꯔꯦ꯫ ꯑꯩꯒꯤ ꯀꯣꯛꯁꯤ ꯀꯩꯅꯣꯝ ꯇꯧꯔꯦ꯫ ꯅꯪ ꯑꯗꯨꯅ ꯀꯞꯀꯅꯨ꯫ ꯇꯣꯝꯊꯤꯟꯗꯨ ꯃꯤꯔꯦꯟ ꯁꯅꯥꯅ ꯍꯨꯔꯨꯔꯨ ꯎꯪꯂꯒ ꯃꯀꯣꯛꯇꯨ ꯉꯥꯎꯍꯜꯂꯒ ꯍꯥꯠꯇꯣꯛꯂꯝꯃꯤ꯫ ꯃꯃꯤꯠ ꯃꯅꯥ ꯆꯣꯡꯊꯣꯛꯈꯩ ꯁꯤꯗꯨꯅ ꯂꯩꯔꯝꯃꯤ꯫ ꯅꯣꯡꯉꯥꯜꯂꯛꯄꯗ ꯇꯣꯝꯊꯤꯟꯒꯤ ꯃꯤꯁꯤ ꯆꯥꯗꯕ ꯃꯑꯣꯡ ꯑꯗꯨ ꯎꯕꯗ ꯈꯨꯟꯖꯥꯁꯤꯡ ꯀꯤꯅꯔꯝꯃꯤ, ꯃꯄꯥꯟ ꯑꯃꯠꯇ ꯊꯣꯛꯄ ꯉꯝꯂꯝꯗꯦ꯫ ꯅꯤꯡꯊꯧꯅ, "ꯀꯔꯤꯅꯣ ꯑꯩꯅ ꯇꯥꯔꯤꯕ ꯄꯥꯎ ꯑꯁꯤꯕꯨ? ꯅꯠꯇꯦ, ꯈꯨꯟꯖꯥ ꯃꯊꯪ ꯃꯊꯪ ꯑꯩ ꯀꯔꯤ ꯇꯧꯒꯗꯕꯅꯣ ꯈꯪꯗ꯭ꯔꯦ꯫ ꯂꯩꯕꯥꯛ ꯑꯁꯤꯒꯤ ꯃꯥꯏꯕꯁꯤꯡꯁꯨ ꯍꯧꯖꯤꯛ ꯑꯃꯠꯇ ꯂꯩꯇ꯭ꯔꯦ ꯈꯨꯜ ꯑꯁꯤꯗ꯫" ꯇꯝꯊꯤꯕꯅ, "ꯇꯥꯆꯧ, ꯑꯩꯁꯨ ꯈꯨꯟꯖꯥꯁꯤꯡꯒꯤ ꯈꯟꯕꯗꯤ ꯏꯁꯥꯁꯤ ꯂꯩꯐꯝ ꯈꯪꯗ꯭ꯔꯦ꯫ ꯅꯨꯃꯤꯗꯥꯡ ꯍꯦꯛ ꯇꯥꯈꯤꯕꯒ ꯀꯅꯥꯁꯨ ꯊꯣꯛꯄ ꯉꯝꯗ꯭ꯔꯦ꯫ ꯅꯨꯄꯤ ꯑꯃꯅ ꯀꯞꯄꯒꯤ ꯃꯤꯔꯥꯎꯈꯣꯜꯇꯅ ꯈꯨꯜ ꯑꯁꯤ ꯅꯤꯜꯂꯔꯦ꯫ ꯑꯩꯁꯨ ꯈꯪꯗ꯭ꯔꯦ, ꯍꯟꯗꯛ ꯑꯣꯏꯔꯛꯂꯤꯕꯁꯤ ꯏꯆꯥ ꯌꯥꯏꯐꯅ ꯃꯔꯣꯜ ꯑꯃ ꯀꯤ ꯍꯥꯏꯗꯅ ꯈꯥꯡꯕ ꯉꯝꯗ꯭ꯔꯦ꯫ ꯅꯨꯃꯤꯠ ꯅꯤꯅꯤ ꯍꯨꯝꯅꯤꯗꯤ ꯋꯥꯔꯁꯨ ꯋꯥꯅ ꯑꯩꯈꯣꯏ ꯆꯦꯛꯁꯤꯟꯅ ꯂꯩꯁꯤ꯫ ꯃꯥꯏꯕꯁꯤꯡꯁꯨ ꯍꯜꯂꯛꯅꯔꯅꯤ꯫ ꯏꯌꯥꯝꯕꯒꯤ ꯇꯝꯊꯤꯕ, ꯅꯪꯅ ꯈꯔ ꯈꯨꯟꯖꯥꯁꯤꯡꯕꯨ ꯉꯥꯛꯎ꯫ ꯑꯩꯒꯤ ꯈꯨꯟꯖꯥꯁꯤꯡ ꯁꯣꯟꯊꯔꯛꯄꯁꯦ ꯑꯩ ꯂꯩꯐꯝ ꯈꯪꯗ꯭ꯔꯦ꯫" ꯃꯤꯔꯦꯟ ꯁꯅꯥꯗꯨ ꯈꯨꯜ ꯀꯣꯏꯅ ꯀꯞꯅ ꯀꯞꯅ ꯆꯠꯂꯤ꯫ ꯆꯠꯄ ꯌꯥꯕ ꯆꯠꯂꯨꯔꯒ ꯃꯥꯒꯤ ꯐꯨꯝꯐꯝ ꯃꯐꯝ ꯑꯗꯨꯗ ꯃꯁꯥꯗꯨ ꯀꯨꯟꯊꯗꯨꯅ ꯍꯤꯛꯅ ꯍꯤꯛꯅ ꯀꯞꯂꯛꯏ꯫ ꯃꯥꯅ ꯀꯞꯄꯒꯤ ꯈꯣꯟꯖꯦꯜꯇꯅ ꯅꯤꯜꯂꯤ꯫ ꯅꯤꯡꯉꯝꯗꯕ ꯈꯣꯟꯖꯦꯜꯅ ꯑꯍꯤꯡꯒꯤ ꯃꯇꯝ ꯑꯗꯨꯗ ꯊꯋꯥꯏ ꯃꯥꯒꯤ ꯃꯤꯀꯞ ꯃꯤꯔꯥꯎꯈꯣꯜ ꯇꯥꯕꯗ ꯊꯋꯥꯏ ꯄꯥꯟꯕ ꯖꯤꯕ ꯑꯃꯠꯇ ꯆꯦꯛꯃꯣꯛ ꯂꯥꯎꯗꯦ꯫ ꯏꯃꯥ! ꯀꯨꯏꯔꯦꯀꯣ ꯏꯃꯥ, ꯅꯆꯥꯅ ꯏꯃꯥꯒꯤ ꯁꯛꯇꯝ ꯎꯔꯛꯇꯕ꯫ ꯏꯃꯥꯡꯃꯛꯇꯗ, ꯑꯗꯨꯒ ꯑꯩꯒꯤ ꯅꯨꯡꯁꯤꯕꯕꯨ ꯑꯩ ꯈꯥꯡꯕ ꯉꯝꯗꯔꯦ, ꯑꯩ ꯈꯥꯡꯕ ꯉꯝꯗꯔꯦ꯫ ꯅꯣꯏ ꯀꯅꯥꯅꯁꯨ ꯑꯩꯒꯤ ꯃꯤꯀꯞ ꯃꯤꯔꯥꯎꯈꯣꯜ ꯑꯁꯤ ꯈꯪꯗꯦ꯫ ꯑꯉꯝꯕꯅ ꯇꯧꯕꯗꯤ ꯀꯔꯤꯁꯨ ꯆꯦꯛꯃꯣꯛ ꯂꯥꯎꯗꯕ ꯃꯤꯆꯝ ꯑꯩꯈꯣꯏꯕꯨ ꯁꯥ ꯉꯥꯒꯨꯝ ꯈꯜꯂꯤꯕ ꯀꯔꯤꯒꯤ? ꯃꯥꯡꯍꯟꯒꯅꯤ꯫ ꯑꯩꯅ ꯂꯣꯏꯅ ꯃꯥꯡꯍꯟꯒꯅꯤ꯫ ꯑꯩ ꯃꯉꯥꯏꯔꯦ ꯆꯠꯂꯤꯕꯁꯤꯡꯕꯨ ꯃꯥꯡꯍꯟꯒꯅꯤ꯫ ꯃꯇꯝ ꯑꯗꯨꯗ ꯑꯩꯒꯤ ꯊꯃꯣꯏꯗ ꯆꯥꯛꯈꯤꯕ ꯑꯩꯒꯤ ꯏꯔꯥꯎꯈꯣꯜꯅ ꯊꯜꯂꯕ ꯀꯣꯛꯀꯅꯤ, ꯃꯁꯤ ꯀꯣꯛꯀꯅꯤꯕ꯫ ꯋꯥꯍꯩ ꯑꯁꯤ ꯍꯥꯏꯅ ꯃꯁꯥꯗꯨ ꯄꯦꯟꯗꯕꯒꯤ ꯃꯥꯒꯤ ꯐꯨꯝꯐꯝꯒꯤ ꯂꯩꯕꯥꯛꯁꯤꯡ ꯑꯗꯨ ꯈꯨꯔꯨꯛ ꯈꯨꯔꯨꯛ ꯈꯣꯠꯂꯤ꯫ ꯃꯃꯥꯒꯤ ꯊꯋꯥꯏꯅ, "ꯏꯃꯥꯒꯤ ꯃꯤꯔꯦꯜ ꯁꯅꯥ, ꯃꯤꯔꯦꯜ, ꯏꯆꯥꯕꯨ ꯌꯥꯝꯅ ꯋꯥꯔꯕ꯭ꯔꯥ? ꯏꯃꯥꯁꯨ ꯉꯥꯏꯔꯤ꯫ ꯏꯆꯥꯅ ꯑꯋꯥꯕ ꯀꯣꯛꯇꯨꯅ ꯂꯥꯏꯔꯝꯂꯦꯟꯗ ꯏꯃꯥ ꯏꯆꯥ ꯂꯩꯃꯤꯟꯅꯕꯗ ꯏꯆꯥꯗꯤ ꯑꯣꯟꯅ ꯊꯣꯏꯅ ꯅꯃꯨ ꯇꯥꯏꯕꯪ ꯃꯤꯑꯣꯏꯕꯒꯤ ꯃꯤꯔꯝꯂꯦꯟꯗ ꯋꯥꯅ ꯈꯥꯡꯂꯤꯕ ꯑꯣꯏꯔꯦ꯫ ꯏꯃꯥꯅ ꯏꯆꯥꯒꯤ ꯃꯇꯦꯡ ꯄꯥꯡꯕꯁꯨ ꯉꯝ꯫ ꯏꯃꯥ, ꯏꯃꯥ, ꯅꯪ ꯀꯗꯥꯏꯗ ꯂꯩꯒꯦ ꯏꯃꯥ? ꯀꯨꯏꯔꯦ ꯏꯃꯥꯒꯤ ꯁꯛꯇꯝ ꯎꯗꯕ꯫ ꯏꯃꯥꯒꯤ ꯈꯣꯟꯖꯦꯜꯗꯗꯤ ꯇꯥꯏ, ꯏꯃꯥꯒꯤ ꯁꯛꯇꯝꯗꯤ ꯅꯣꯡꯃꯇ ꯎꯗꯦ꯫ ꯏꯃꯥ, ꯑꯩ ꯅꯪꯕꯨ ꯌꯥꯝꯅ ꯎꯅꯤꯡꯉꯤ ꯏꯃꯥ꯫ ꯑꯩꯒꯤ ꯑꯄꯥꯝꯕ ꯄꯥꯡꯊꯣꯛꯂꯝꯂꯒ ꯑꯩ ꯏꯕꯨꯡ ꯄꯨꯗꯨꯅ ꯂꯥꯛꯀꯅꯤ ꯏꯃꯥ꯫ ꯏꯃꯥ, ꯅꯪ ꯀꯗꯥꯏꯗ ꯂꯩꯒꯦ? ꯏꯃꯥ, ꯅꯆꯥꯅ ꯀꯧꯔꯤꯁꯤ ꯈꯨꯝꯂꯔꯣꯏꯗ꯭ꯔꯥ?" ꯃꯤꯔꯦꯟ ꯁꯅꯥꯒꯤ ꯃꯃꯥ ꯁꯦꯡꯂꯩ ꯃꯁꯥꯒꯤ ꯃꯥꯡꯗ ꯎꯠꯄ ꯉꯝꯗꯦ꯫ ꯍꯥꯏꯗꯤ ꯃꯤꯔꯦꯟ ꯁꯅꯥꯗꯤ ꯂꯥꯏꯔꯝꯂꯦꯟꯗ ꯆꯪꯗ꯭ꯔꯤꯕ ꯊꯋꯥꯏ ꯑꯣꯏꯕꯅ ꯊꯦꯡꯂꯕ ꯑꯍꯤꯡ ꯑꯗꯨꯗ ꯌꯥꯏꯐ ꯇꯨꯝꯊꯕ ꯌꯥꯗ ꯃꯄꯥꯜꯗ ꯂꯩꯕꯅꯤ꯫ ꯀꯔꯤꯒꯤꯅꯣ ꯍꯟꯗꯛ ꯃꯔꯛ ꯑꯁꯤ ꯑꯩꯒꯤ ꯃꯪꯗ ꯅꯨꯄꯤ ꯑꯃꯅ ꯇꯣꯏꯅ ꯂꯥꯛꯇꯨꯅ ꯑꯩꯕꯨ ꯇꯠꯇꯅ ꯀꯧꯔꯤꯕꯁꯦ? ꯃꯪꯂꯥꯟꯗꯇ ꯅꯠꯇꯅ ꯇꯥꯏꯕꯪꯗ ꯐꯥꯎ ꯑꯩꯕꯨ ꯀꯧꯏ꯫ ꯁꯣꯊꯥꯡꯅꯅ ꯃꯁꯤꯅ ꯑꯩ ꯃꯤꯀꯨꯞ ꯑꯃꯠꯇ ꯄꯣꯊꯥꯕ ꯐꯪꯗ꯭ꯔꯦ꯫ ꯑꯩ ꯃꯄꯥꯜꯗ ꯂꯩꯔꯔꯣꯏ꯫ ꯏꯁꯥꯁꯦ ꯍꯟꯗꯛꯁꯤ ꯀꯔꯤꯅꯣꯃ ꯏꯇꯧ ꯇꯧꯏꯗ꯫ ꯅꯣꯡꯗꯝꯕꯁꯨ ꯀꯣꯅꯨꯡꯗꯨꯒꯤ ꯃꯆꯤ ꯑꯃꯗ ꯌꯨ ꯊꯛꯂꯤ꯫ ꯅꯠꯇꯦ, ꯍꯟꯗꯛ ꯑꯩꯒꯤ ꯏꯅꯥꯎ ꯇꯣꯝꯊꯤꯟꯅ ꯐꯤꯕꯝ ꯆꯥꯗ ꯁꯤꯈꯤꯕꯁꯦ ꯑꯩ ꯌꯥꯝ ꯄꯦꯟꯗꯦ꯫ ꯑꯣ, ꯃꯤꯔꯦꯟ ꯁꯅꯥ ꯂꯨꯝꯃꯤꯀꯥꯟꯗ ꯅꯨꯄꯤꯁꯨ ꯊꯤꯍꯧꯗ꯭ꯔꯦ꯫ ꯆꯍꯤꯅꯗꯤ ꯌꯥꯝꯁꯤꯜꯂꯦ꯫ ꯑꯗꯨꯕꯨ ꯃꯤꯔꯦꯟ ꯁꯅꯥꯗꯤ ꯑꯩꯒꯤ ꯑꯣꯏꯈꯤꯀꯣ꯫ ꯃꯁꯛꯇꯤ ꯐꯖꯕꯅꯤꯍꯦ꯫ ꯅꯠꯇꯦ, ꯑꯩꯈꯣꯏ ꯈꯨꯜꯗ ꯂꯩꯕ ꯃꯤꯁꯤꯡꯁꯤ ꯉꯥꯎꯔꯕ꯭ꯔꯥ ꯍꯥꯏꯕꯅꯤꯗ꯫ ꯃꯤ ꯐꯥꯎꯕ ꯂꯩꯕ ꯆꯟꯗ꯭ꯔꯀꯥꯟꯁꯤꯗ ꯚꯨꯠ ꯑꯩ ꯇꯥꯅꯤꯡꯗꯕꯅ ꯊꯛꯀꯥꯏꯒꯦ꯫ ꯉꯁꯤꯗꯤ ꯏꯇꯣꯝꯇ ꯄꯦꯟꯅ꯫ ꯃꯤꯔꯦꯟ ꯁꯅꯥ ꯇꯨꯃꯤꯟꯅ ꯃꯅꯤꯡꯂꯣꯝꯗ ꯆꯦꯟꯈꯤ꯫ ꯅꯣꯡꯗꯝꯕꯅ, "ꯑꯦ, ꯀꯅꯥꯅꯣ ꯑꯩꯒꯤ ꯃꯅꯤꯡꯗ ꯀꯣꯏꯆꯦꯟ ꯆꯦꯜꯂꯤꯗꯣ? ꯇꯥꯟꯅꯔꯒ ꯅꯞꯇꯅ, ꯑꯥꯏ, ꯃꯩꯁꯨ ꯃꯨꯠꯈ꯭ꯔꯦꯅꯦ꯫ ꯑꯣꯅꯤꯡꯈ꯭ꯔ ꯄꯣꯠꯅꯤ꯫ ꯀꯥꯟꯅꯗꯦ, ꯁꯤꯗꯤ ꯆꯪꯉꯒꯦ, ꯑꯗꯨꯒ ꯇꯨꯝꯃꯨꯔꯒꯦ, ꯀꯥꯟꯅꯗꯦ꯫ ꯀꯔꯤꯅꯣ ꯍꯨꯏꯅꯦꯅ ꯁꯨꯛ ꯌꯥꯝ ꯈꯣꯡꯉꯤꯁꯤꯅ? ꯍꯨꯏꯅꯤ ꯀꯥꯏꯅ ꯏꯈꯠ ꯍꯦꯛ ꯈꯠꯂꯤ ꯑꯩꯗꯧꯅ꯫ ꯉꯥꯏꯍꯥꯛꯇ ꯇꯝꯅꯒꯦ ꯇꯧꯕꯁꯤꯗ ꯄꯪꯈꯣꯡꯗ ꯈꯣꯡꯉꯤ꯫ ꯑꯩꯁꯦ ꯚꯨꯠ ꯑꯣꯟꯕꯗꯒꯤ ꯌꯥꯝ ꯈꯠꯂꯦꯀꯣ꯫ ꯉꯝꯖꯔꯔꯣꯏꯗ꯫ ꯆꯪꯈ꯭ꯔꯦ꯫ ꯉꯁꯤꯗꯤ ꯅꯨꯡꯉꯥꯏꯅ꯫ ꯏꯪꯁꯨ ꯏꯪꯉꯦ ꯋꯥꯛꯆꯤꯡꯁꯤ꯫ ꯀꯔꯤꯅꯣ ꯐꯩꯖꯨꯞꯁꯤꯅ ꯆꯤꯡꯈꯠꯄ ꯌꯥꯗ꯭ꯔꯤꯕꯁꯤꯅ? ꯀꯅꯥꯅꯣ ꯐꯥꯏꯗꯣ? ꯏꯪꯉꯀꯥꯟꯁꯤꯗ ꯌꯥꯗꯦꯅ ꯆꯤꯡꯉꯤ꯫ ꯑꯣ, ꯍꯧꯔꯦꯅ꯫ ꯁꯤꯗꯤ ꯀꯅꯥꯅꯣ? ꯅꯨꯡꯉꯥꯏꯅꯦꯍꯦ꯫ ꯑꯃꯨꯛ ꯆꯤꯡꯈꯠ, ꯑꯃꯨꯛ ꯆꯤꯡꯗ ꯁꯥꯟꯅꯕꯁꯤꯗꯤ꯫ ꯃꯥꯅ ꯑꯃꯨꯛ ꯆꯤꯡ, ꯑꯩꯅ ꯑꯃꯨꯛ ꯆꯤꯡ꯫ ꯑꯣꯟꯊꯣꯛꯅ ꯅꯨꯡꯉꯥꯏꯈ꯭ꯔꯦ ꯃꯣꯏꯒꯤ ꯚꯨꯠ ꯑꯣꯟꯕꯁꯤꯗꯤ꯫ ꯅꯠꯇꯦ, ꯀꯅꯥꯅꯣꯕ? ꯎꯁꯤꯠꯇ꯭ꯔꯤꯔꯣ? ꯁꯥꯎꯅꯤꯡꯉꯛꯀꯦ ꯇꯧꯏꯀꯣ꯫ ꯀꯔꯤꯅꯣ? ꯑꯩꯒꯤ ꯃꯥꯏꯗ ꯁꯝ ꯑꯣꯏ ꯀꯔꯤ? ꯑꯣꯏꯃꯥ, ꯑꯣꯏꯃꯥ, ꯀꯅꯥꯅꯣ? ꯏꯅꯥꯛꯇ ꯀꯅꯥꯅꯣꯝ ꯇꯨꯝꯃꯦ꯫ ꯏꯕꯨꯡ꯫ ꯑꯩꯕꯨ ꯀꯥꯎꯔꯕ꯭ꯔꯣ? ꯃꯃꯤꯠꯀꯥꯗꯣ ꯐꯠ ꯐꯠ ꯈꯞꯆꯤꯜꯂꯤ꯫ ꯅꯪ, ꯅꯪ, ꯅꯪ ꯃꯇꯧ ꯀꯔꯝꯅ? ꯅꯪꯕꯨ ꯑꯩꯒꯤ ꯏꯅꯥꯛꯇ? ꯑꯁꯤ ꯍꯥꯏꯅ ꯅꯣꯡꯗꯝꯕ ꯆꯦꯟꯒꯦ ꯇꯧꯏ꯫ ꯊꯣꯡ ꯊꯣꯡꯅꯥꯎꯗꯨ ꯒꯝ ꯒꯝ ꯂꯣꯟꯁꯤꯟꯈꯤ꯫ ꯀꯩꯅꯣ? ꯊꯣꯡꯁꯤ ꯂꯣꯏꯅ ꯂꯣꯟꯁꯤꯟꯈ꯭ꯔꯦ꯫ ꯅꯪ ꯆꯪꯁꯤꯜꯂꯛꯀꯅꯨ꯫ ꯑꯁꯨꯛ ꯀꯨꯏ ꯃꯇꯝ ꯑꯁꯤ ꯀꯔꯝꯅ? ꯃꯤꯔꯦꯟꯁꯅꯥ ꯑꯀꯤꯕ ꯁꯛꯇꯝꯗ, ꯉꯛꯄ꯭ꯔꯥ? ꯃꯤꯐꯠꯇ ꯅꯪꯅ ꯑꯩꯒꯤ ꯏꯃꯥꯕꯨ ꯅꯈꯨꯠ ꯄꯦꯟꯅ, ꯑꯗꯨꯒ ꯑꯩꯒꯤ ꯅꯨꯡꯁꯤꯕꯕꯨ꯫ ꯂꯣꯟꯁꯤꯜꯂꯝꯕ ꯊꯣꯡꯗꯨ ꯃꯁꯥ ꯃꯇꯣꯝꯇ ꯍꯥꯡꯗꯣꯔꯛꯏ꯫ ꯊꯣꯡ ꯃꯥꯅ ꯍꯥꯡꯗꯣꯔꯛꯂꯕ ꯅꯣꯡꯗꯝꯕ ꯆꯦꯟꯈꯤ꯫ ꯀꯣꯅꯨꯡ ꯃꯅꯨꯡ ꯑꯗꯨꯗ ꯀꯣꯏꯆꯦꯟ ꯆꯦꯜꯂꯤ꯫ ꯀꯔꯣꯝꯗ ꯆꯦꯟꯈ꯭ꯔꯦ? ꯑꯩꯕꯨ ꯄꯥꯕꯒꯤ ꯃꯅꯥꯛꯇ ꯑꯃꯨꯛ ꯆꯦꯜꯍꯧꯔꯁꯤꯔꯥ? ꯅꯠꯇꯦ, ꯀꯔꯝꯅ ꯃꯥꯕꯨ? ꯃꯥ ꯑꯣꯏꯒꯅꯤ, ꯁꯣꯏꯗꯅꯃꯛꯀꯤ꯫ ꯃꯤꯔꯦꯟꯁꯅꯥ꯫ ꯉꯁꯤꯗꯒꯤ ꯆꯍꯤ 20ꯃꯨꯛꯀꯤ ꯃꯃꯥꯡꯗ, ꯑꯗꯨꯒ ꯃꯇꯧ ꯀꯔꯝꯅ? ꯃꯤꯔꯦꯟꯁꯅꯥ ꯅꯣꯡꯗꯝꯕꯒꯤ ꯃꯃꯥꯏ ꯃꯄꯥꯗ, ꯉꯛꯄ꯭ꯔꯥ? ꯉꯛꯄ ꯄꯣꯛꯄ꯭ꯔꯥ? ꯑꯣꯏꯃꯥ, ꯀꯔꯤꯅꯣ ꯁꯤꯗꯤ? ꯇꯝꯅꯕꯕꯨ ꯍꯧꯗ ꯉꯥꯏꯔꯤ, ꯀꯣꯏꯆꯦꯟ ꯍꯦꯛ ꯆꯦꯜꯂꯤ꯫ ꯅꯪꯗ ꯇꯥꯟꯅꯕꯗ ꯑꯩ ꯑꯣꯏꯅ ꯋꯥꯔꯤ꯫ ꯆꯦꯟꯈꯤꯅꯣꯃꯤ, ꯂꯦꯝꯅ ꯍꯥꯠꯀꯦ꯫ ꯄꯥꯕ, ꯄꯥꯕ, ꯊꯣꯡꯁꯤ ꯑꯃꯨꯛꯇ ꯍꯥꯡꯉꯣ꯫ ꯄꯥꯕ, ꯁꯦ, ꯊꯣꯡꯁꯤ ꯍꯥꯡꯉꯣ꯫ ꯏꯃꯥ, ꯀꯔꯤꯅꯣ? ꯑꯩꯒꯤ ꯈꯣꯡꯁꯤ ꯆꯤꯡꯈ꯭ꯔꯦ꯫ ꯏꯃꯥ, ꯃꯤꯔꯦꯟ, ꯅꯪ ꯑꯗꯨꯃꯥꯏꯅ ꯇꯧꯒꯅꯨ꯫ ꯑꯩ ꯂꯥꯟꯈ꯭ꯔꯦ꯫ ꯃꯃꯤꯠ ꯑꯃꯨꯛ ꯐꯛꯆꯤꯜꯂꯤ꯫ ꯏꯃꯥꯕꯨ, ꯑꯩꯒꯤ ꯏꯃꯥꯕꯨ ꯅꯈꯨꯠ ꯑꯗꯨꯅ ꯅꯨꯄꯤ ꯑꯣꯏꯕꯤꯕꯨ ꯀꯩꯁꯨ ꯂꯩꯇꯅ ꯈꯟꯕ꯫ ꯉꯁꯤꯗꯤ ꯑꯩꯅ ꯅꯪꯕꯨ꯫ ꯅꯪ ꯑꯗꯨꯃꯥꯏꯅ ꯇꯧꯒꯅꯨ, ꯃꯤꯔꯦꯟ, ꯊꯥꯡꯗꯨ ꯊꯝꯃꯣ꯫ ꯑꯃꯨꯛꯇ ꯁꯦ, ꯊꯥꯡꯗꯨ ꯊꯝꯃꯣ ꯍꯥꯏꯕꯅꯤ꯫ ꯅꯪꯅ ꯑꯩꯒꯤ ꯏꯃꯥꯕꯨ ꯃꯤꯅꯨꯡꯁꯤ ꯂꯩꯇ ꯍꯥꯠꯈꯤꯕꯒꯨꯝ, ꯅꯪꯕꯨꯁꯨ ꯑꯩꯅ꯫ ꯑꯁꯤ ꯍꯥꯏꯔꯒ ꯅꯣꯡꯗꯝꯕꯕꯨ ꯊꯥꯡꯅ ꯇꯨꯕꯠ ꯇꯨꯕꯠ ꯌꯥꯟꯗꯨꯅ ꯍꯥꯠꯇꯣꯛꯂꯝꯃꯤ, ꯑꯗꯨꯒ ꯇꯝꯊꯤꯕꯒꯤ ꯊꯣꯡꯖꯤꯜꯗ ꯊꯅꯝꯃꯤ꯫ ꯑꯌꯨꯛꯅꯤ꯫ ꯇꯝꯊꯤꯕꯅ, "ꯀꯔꯤꯅꯣ? ꯀꯔꯤꯅꯣ ꯑꯩꯒꯤ ꯊꯣꯡꯖꯤꯜ ꯑꯁꯤꯗ ꯏꯈꯦꯡ ꯀꯌꯥ ꯇꯩꯔꯤꯕꯁꯤꯅ? ꯀꯅꯥꯅꯣ ꯑꯩꯒꯤ ꯊꯣꯡ? ꯏꯄꯥꯒꯤ ꯅꯣꯡꯗꯝꯕ! ꯀꯔꯤꯅꯣ ꯏꯆꯥꯅ ꯑꯣꯏꯔꯝꯂꯤꯕ ꯐꯤꯕꯝ ꯑꯁꯤꯗꯤ? ꯏꯄꯥꯗꯤ ꯃꯥꯡꯂꯦꯗꯅ, ꯏꯄꯥꯒꯤ ꯅꯣꯡꯗꯝꯕ! ꯀꯔꯤꯅꯣ ꯏꯆꯥꯅ ꯇꯧꯔꯝꯂꯤꯕꯁꯤꯕꯣ? ꯀꯅꯥꯅ ꯑꯁꯨꯛ ꯇꯝꯊꯤꯅ?" ꯃꯆꯥꯒꯤ ꯑꯁꯤꯕ ꯍꯛꯆꯥꯡ ꯑꯗꯨ ꯀꯣꯟꯗꯨꯅ ꯍꯤꯛꯅ ꯍꯤꯛꯅ ꯀꯞꯄꯤ꯫ "ꯑꯩꯒꯤ ꯏꯆꯥꯕꯨ, ꯑꯩꯒꯤ ꯏꯆꯥꯕꯨ ꯀꯅꯥꯅ? ꯀꯔꯤꯒꯤ? ꯈꯨꯝꯒꯅꯤ ꯑꯩꯅ ꯏꯆꯥꯒꯤ ꯂꯝ꯫ ꯏꯄꯥꯒꯤ ꯅꯣꯡꯗꯝꯕ, ꯏꯄꯥꯗꯤ ꯃꯥꯡꯂꯦꯗꯅ꯫ ꯏꯄꯥꯕꯨ, ꯏꯄꯥꯕꯨ ꯀꯅꯥ ꯌꯦꯡꯗꯨꯅ ꯂꯩꯍꯧ ꯍꯥꯏꯕꯅꯣ, ꯏꯄꯥꯒꯤ ꯅꯣꯡꯗꯝꯕ?" ꯃꯆꯥ ꯃꯥꯅ ꯂꯩꯇ꯭ꯔꯕꯗ ꯃꯄꯥ ꯑꯣꯏꯕ ꯃꯥꯒꯤ ꯊꯃꯣꯏꯗꯤ ꯈꯥꯡꯕ ꯉꯝꯗ꯭ꯔꯦ꯫ ꯀꯣꯅꯨꯡꯗ ꯑꯁꯨꯝꯅ ꯇꯧꯔꯛꯄꯗꯒꯤ ꯈꯨꯟꯖꯥꯁꯤꯡ ꯋꯥꯔꯤ ꯁꯥꯟꯅꯔꯤ꯫ ꯇꯣꯝꯕꯤꯅ, "ꯅꯠꯇꯦ ꯏꯆꯦ, ꯀꯣꯅꯨꯡꯗꯁꯨ ꯌꯧꯔꯕ ꯃꯥꯜꯂꯤ꯫ ꯍꯟꯗꯛ ꯐꯥꯎꯈ꯭ꯔꯤꯕꯗꯨ ꯆꯨꯝꯃꯤꯀꯣ? ꯀꯌꯥꯝꯗꯤ ꯌꯥꯝꯁꯤꯜꯂꯛꯂꯦ ꯈꯨꯜꯁꯤ ꯇꯧꯔꯤꯕꯁꯦ?" ꯊꯣꯏꯕꯤꯅ, "ꯃꯗꯨꯒꯤ ꯅꯣꯡꯗꯝꯕ ꯍꯥꯏꯕꯗꯨꯗ ꯁꯤꯐꯝ ꯅꯥꯐꯝ ꯈꯪꯅ ꯁꯤꯈ꯭ꯔꯤꯕꯗꯣ ꯀꯂꯛ ꯍꯦꯛ ꯄꯦꯜꯂꯤ꯫ ꯅꯠꯇꯦ, ꯅꯤꯡꯊꯧꯁꯦ ꯃꯄꯥ ꯃꯆꯥꯁꯤ ꯃꯉꯥꯏꯈ꯭ꯔꯦꯕ꯫ ꯃꯥ ꯂꯩꯇꯕꯁꯦ ꯑꯗꯨꯝ ꯅꯨꯡꯉꯥꯏꯈ꯭ꯔꯦ꯫ ꯑꯗꯣ ꯑꯃꯔꯣꯝꯗꯗꯤ ꯌꯥꯝ ꯀꯤꯌꯦ ꯍꯟꯗꯛꯁꯦ꯫ ꯅꯨꯃꯤꯠ ꯍꯦꯛ ꯆꯪꯈꯤꯕꯒ ꯑꯗꯨꯝ ꯇꯧꯔꯛꯑꯅꯤ꯫ ꯃꯄꯥꯟ ꯊꯣꯛꯄꯒ ꯉꯝꯗ꯭ꯔꯦ꯫ ꯈꯪꯗꯦ ꯏꯆꯦ, ꯍꯟꯗꯛ ꯃꯔꯛꯁꯦ ꯈꯨꯜꯁꯤꯗ ꯇꯧꯔꯤꯕꯁꯦ ꯍꯥꯟꯅ ꯁꯨꯃꯥꯏꯅ ꯇꯧꯔꯝꯗꯕꯅꯤ꯫ ꯃꯆꯥ ꯏꯕꯨꯡꯉꯣꯗꯣ, ꯃꯍꯥꯔꯥꯅꯤꯗꯣ ꯃꯆꯥ ꯁꯦꯟꯅꯕꯗ ꯌꯥꯝ ꯋꯥꯔꯦ ꯍꯥꯏꯅ ꯇꯥꯏ꯫ ꯃꯆꯥ ꯏꯕꯨꯡꯉꯣꯗꯣ ꯀꯅꯥꯒꯨꯝꯕꯤ ꯑꯃꯅ ꯇꯣꯏꯅ ꯀꯧꯏꯅ ꯍꯦꯛ ꯍꯦꯛ ꯀꯧꯊꯣꯛꯏ ꯍꯥꯏꯌꯦ꯫ ꯏꯆꯦ, ꯑꯩꯗꯤ ꯑꯗꯨ ꯇꯥꯔꯒꯅꯦ ꯌꯥꯝ ꯅꯨꯡꯉꯥꯏꯇꯦ꯫ ꯀꯔꯤꯒꯨꯝꯕ ꯐꯠꯇ ꯅꯨꯡꯗ ꯊꯣꯛꯂꯕꯗꯤ ꯂꯩꯃ ꯃꯍꯥꯔꯥꯅꯤ ꯉꯥꯎꯕ ꯁꯣꯏꯗꯦ꯫ ꯃꯆꯥ ꯑꯍꯜꯒꯤ ꯍꯥꯛꯇꯛꯇꯁꯨ ꯑꯁ, ꯈꯪꯗ꯭ꯔꯦꯗ, ꯌꯥꯝꯅꯁꯨ ꯀꯤꯌꯦ꯫ ꯑꯗꯨꯝꯅ ꯃꯤ ꯀꯧꯊꯣꯛꯄ ꯍꯧꯔꯛꯂꯕꯗꯤ ꯐꯠꯇꯦ ꯍꯥꯏꯕꯅꯤ꯫ ꯀꯅꯥꯒꯨꯝꯕꯤ ꯑꯃꯅ ꯌꯥꯝ ꯇꯣꯏꯅ ꯀꯧꯏ ꯍꯥꯏꯌꯦ꯫ ꯈꯨꯟꯖꯥ ꯀꯌꯥꯗꯤ ꯂꯣꯏꯔꯦ, ꯑꯃꯨꯛꯇꯣꯏꯕ ꯑꯗꯨꯒꯤ ꯋꯥꯔꯤꯇꯅ ꯊꯟꯈ꯭ꯔꯦ꯫ ꯁꯥꯟꯅꯕ ꯇꯥꯕꯅꯤ꯫ ꯈꯨꯜ ꯑꯃꯗ ꯊꯧꯗꯣꯛ ꯑꯃ ꯊꯣꯛꯂꯕꯗꯤ ꯊꯧꯗꯣꯛ ꯑꯗꯨꯒꯤ ꯃꯔꯝꯗ ꯌꯨꯝꯐꯝ ꯑꯣꯏꯗꯨꯅ ꯋꯥꯔꯤ ꯇꯧꯕ ꯍꯥꯏꯕꯁꯤ ꯍꯧꯅꯁꯥꯅꯤ꯫ ꯌꯥꯏꯐ ꯆꯥꯛ ꯇꯣꯛꯂꯛꯄꯒꯤ ꯃꯇꯣꯝꯇ ꯀꯣꯅꯨꯡꯒꯤ ꯂꯩꯀꯣꯜꯗ ꯄꯣꯊꯥꯗꯨꯅ ꯂꯩꯔꯤ ꯅꯨꯡꯊꯤꯜ ꯄꯣꯕꯣꯞꯅꯤ꯫ ꯀꯣꯅꯨꯡꯗ ꯁꯨꯝ ꯂꯩꯃꯟꯗꯅ ꯏꯁꯥꯁꯤ ꯋꯥꯔꯦ꯫ ꯑꯩꯒꯤ ꯏꯌꯥꯝꯕꯅ ꯍꯟꯗꯛ ꯂꯩꯈꯤꯗꯕꯁꯦ ꯀꯔꯝꯅꯅꯣ? ꯀꯣꯅꯨꯡ ꯑꯁꯤꯗ ꯀꯅꯥ ꯆꯪꯕꯁꯨ ꯅꯠꯇꯦ, ꯑꯗꯨꯒ ꯑꯩꯕꯨ ꯇꯠꯇꯅ ꯀꯧꯔꯤꯕꯁꯤꯅ ꯀꯅꯥ? ꯃꯤꯔꯦꯟ ꯁꯅꯥ ꯌꯥꯏꯐꯒꯤ ꯃꯅꯥꯛꯇ ꯐꯝꯃꯤ꯫ ꯅꯤꯡꯊꯤꯔꯕ ꯁꯤꯡꯍꯦ ꯂꯩꯔꯥꯡꯁꯤꯡꯁꯦ ꯐꯖꯗ꯭ꯔꯥ ꯏꯕꯣꯛ? ꯏꯕꯣꯛ, ꯆꯠꯂꯁꯤ꯫ ꯑꯩꯒꯤ ꯃꯇꯝ ꯂꯣꯏꯈꯤꯒꯗꯧꯔꯦ꯫ ꯈꯪꯁꯤꯟꯅꯗꯕ ꯑꯃꯒꯨꯝꯅ ꯂꯩꯔꯅꯨ꯫ ꯀꯅꯥꯅꯣ? ꯀꯅꯥꯅꯣ ꯑꯩꯕꯨ ꯇꯣꯏꯅ ꯀꯧꯔꯤꯕ? ꯑꯩꯕꯨ ꯇꯣꯏꯅ ꯀꯧꯔꯤꯕ ꯁꯛ ꯎꯗꯕꯤ ꯅꯪ ꯀꯅꯥꯅꯣ? ꯑꯗꯨꯒ ꯀꯔꯤꯒꯤ ꯑꯩꯕꯨ ꯆꯠꯂꯁꯤ ꯀꯧꯔꯤ? ꯑꯩꯒꯤ ꯈꯣꯟꯖꯦꯜ ꯑꯁꯤ ꯇꯥꯕꯗ ꯑꯩꯕꯨ ꯅꯤꯡꯁꯤꯡꯗ꯭ꯔꯕ꯭ꯔꯥ? ꯑꯩ ꯌꯥꯝꯅ ꯋꯥꯏ꯫ ꯀꯗꯥꯏ? ꯅꯪꯒꯤ ꯈꯨꯠ ꯑꯗꯨ ꯑꯩꯉꯣꯟꯗ ꯄꯤ꯫ ꯏꯄꯥꯝ ꯆꯦꯜꯂꯕ ꯏꯈꯨꯠ ꯑꯁꯤꯗ ꯑꯃꯨꯛꯇꯗꯤ꯫ ꯅꯪ ꯀꯅꯥꯅꯣ? ꯈꯣꯟꯖꯦꯜꯇꯃꯛ ꯇꯥꯕ ꯁꯛ ꯎꯗꯕꯤ ꯅꯪꯅ ꯀꯔꯤꯒꯤ ꯑꯩꯕꯨ ꯇꯣꯏꯅ ꯀꯩꯍꯧꯔꯤ? ꯑꯩꯕꯨ ꯅꯪꯅ꯫ ꯏꯃꯥ! ꯏꯃꯥ! ꯑꯁꯤ ꯍꯥꯏꯗꯨꯅ ꯌꯥꯏꯐ ꯀꯤꯗꯨꯅ ꯂꯥꯎꯔꯒ ꯆꯦꯟꯈꯤ꯫ ꯃꯤꯔꯦꯟ ꯁꯅꯥ ꯃꯤꯠꯂꯨꯗꯒꯤ ꯄꯤꯔꯥꯡ ꯁꯤꯟꯊꯔꯛꯏ꯫ ꯈꯪꯁꯤꯟꯅꯗ꯭ꯔꯤꯕ꯭ꯔꯥ ꯏꯕꯣꯛ? ꯑꯩꯕꯨ ꯋꯥꯔꯧꯔꯤꯕ꯭ꯔꯥ? ꯏꯈꯨꯠ ꯑꯁꯤꯅ ꯅꯨꯡꯁꯤꯕ ꯅꯪꯕꯨ꯫ ꯑꯅꯝꯕ ꯃꯇꯝꯗ ꯃꯤꯔꯦꯟ ꯁꯅꯥꯅ ꯌꯥꯏꯐꯕꯨ ꯄꯨꯊꯣꯛꯅꯕ ꯑꯗꯨꯝ ꯍꯣꯠꯅꯩ꯫ ꯄꯥꯛꯇꯤ ꯍꯦꯛ ꯉꯝꯗꯦ꯫ ꯇꯝꯊꯤꯕ ꯃꯆꯥ ꯂꯩꯇ꯭ꯔꯕꯗ ꯑꯃꯨꯛ ꯍꯦꯟꯅ ꯋꯥꯈꯜ ꯐꯠꯇꯕ ꯈꯟꯕ ꯍꯧꯔꯛꯏ꯫ ꯑꯩꯒꯤ ꯏꯆꯥ, ꯑꯩꯒꯤ ꯏꯌꯥꯝꯕꯅ ꯍꯥꯠꯄ ꯑꯣꯏꯒꯅꯤ꯫ ꯊꯋꯥꯏꯅꯕꯨ ꯃꯤ ꯍꯥꯠꯄ ꯍꯧꯅꯗꯦ꯫ ꯑꯩ ꯍꯧꯖꯤꯛ ꯈꯥꯡꯗꯨꯅ ꯂꯩꯕ ꯉꯝꯗ꯭ꯔꯦ꯫ ꯏꯌꯥꯝꯕ ꯑꯣꯏꯔꯕꯁꯨ ꯑꯩ ꯃꯥꯕꯨ ꯍꯥꯠꯄ ꯄꯥꯝꯃꯤ꯫ ꯃꯥꯕꯨ ꯍꯥꯠꯇꯨꯅ ꯑꯩꯅ ꯅꯤꯡꯊꯧ ꯑꯣꯏꯒꯅꯤ꯫ ꯉꯁꯤꯃꯛ ꯑꯩꯅ ꯃꯥꯕꯨ꯫ ꯁꯦꯂꯨꯡꯕꯅ, ꯑꯉꯝꯕ, ꯏꯅꯤꯡꯊꯧ ꯍꯥꯠꯄ ꯇꯔꯥꯏ ꯇꯔꯥꯏꯕ ꯊꯕꯛ ꯅꯠꯇꯦ꯫ ꯂꯥꯟꯃꯤ ꯀꯌꯥ ꯑꯃꯅ ꯉꯥꯛꯇꯨꯅ ꯂꯩꯔꯤ꯫ ꯑꯩꯁꯨ ꯈꯜꯂꯤꯕꯅꯤ, ꯏꯅꯤꯡꯊꯧꯅ ꯏꯆꯥ ꯅꯣꯡꯗꯝꯕꯕꯨ ꯍꯥꯠꯄ ꯑꯣꯏꯒꯅꯤ꯫ ꯏꯅꯤꯡꯊꯧ ꯈꯨꯐꯝ ꯑꯁꯦ ꯃꯨꯟꯗꯕ ꯌꯥꯗꯦ꯫ ꯀꯔꯤꯒꯨꯝꯕ ꯑꯉꯝꯕꯅ ꯅꯤꯡꯊꯧ ꯑꯣꯏꯔꯕꯗꯤ ꯑꯩꯈꯣꯏ ꯅꯨꯡꯉꯥꯏꯒꯗꯧꯔꯤꯕꯅꯤ꯫ ꯏꯌꯥꯝꯕ ꯑꯣꯏꯔꯕꯁꯨ ꯏꯈꯨꯠ ꯑꯁꯤꯅ ꯏꯆꯥꯒꯤ ꯂꯃꯟ ꯈꯨꯝꯗꯨꯅ ꯍꯥꯠꯀꯅꯤ꯫ ꯉꯁꯤ ꯑꯩꯒꯤ ꯏꯐꯝꯗ ꯆꯥꯛꯂꯤꯕ ꯃꯩꯆꯥꯛ ꯑꯁꯦ ꯏꯆꯥ ꯀꯥꯏꯅꯕꯒꯤ ꯑꯁꯤꯃꯛ ꯃꯍꯥꯔꯥꯅꯤ ꯃꯥꯒꯤ ꯃꯐꯝꯗꯁꯨ ꯇꯥꯍꯟꯒꯅꯤ꯫ ꯑꯩꯈꯛ ꯑꯋꯥꯕ ꯈꯥꯡꯕ, ꯑꯋꯥꯕ ꯃꯈꯣꯏꯁꯨ ꯈꯪꯍꯟꯒꯅꯤ꯫ ꯅꯤꯡꯊꯧꯕꯨ ꯑꯩꯅ ꯃꯥꯡꯍꯟꯒꯅꯤ꯫ ꯑꯩꯅ ꯂꯩꯃ ꯅꯤꯡꯊꯧ ꯑꯃꯗꯤ ꯃꯣꯏꯒꯤ ꯊꯋꯥꯏ ꯑꯣꯏꯔꯤꯕ ꯌꯥꯏꯐꯕꯨ ꯑꯩꯅ ꯂꯣꯏꯅ ꯍꯥꯠꯀꯅꯤ꯫" ꯃꯈꯨꯠ ꯑꯗꯨꯅ ꯐꯛꯂꯥꯡ ꯑꯗꯨꯗ ꯀꯤꯟꯅ ꯁꯨꯏ, ꯑꯗꯨꯒ ꯃꯔꯥꯜ ꯂꯩꯇꯕ ꯃꯌꯥꯝꯕꯒꯤ ꯃꯤꯇꯝ ꯑꯗꯨꯕꯨ ꯃꯈ꯭ꯋꯥꯡꯗꯒꯤ ꯊꯥꯡ ꯑꯗꯨ ꯁꯠꯇꯣꯛꯇꯨꯅ ꯃꯌꯥꯝꯕꯒꯤ ꯃꯤꯇꯝ ꯑꯗꯨ ꯊꯥꯡꯅ ꯀꯛꯏ꯫ ꯃꯕꯨꯛ ꯐꯠꯇꯕ, ꯄꯨꯛꯆꯦꯜ ꯄꯤꯛꯄ ꯃꯤꯗꯤ ꯑꯐꯕ ꯋꯥꯈꯜ ꯈꯟꯗꯦ ꯍꯥꯏꯕꯗꯨꯅꯤ꯫ ꯇꯝꯊꯤꯕ ꯄꯦꯟꯗꯕꯅ ꯃꯁꯥꯗꯨ ꯐꯥꯛ ꯐꯥꯛ ꯅꯣꯛꯏ꯫ "ꯑꯩꯉꯣꯟꯗꯒꯤ ꯑꯉꯝꯕ ꯀꯅꯥ ꯂꯩꯇꯦ ꯍꯥꯏꯕꯗꯨ ꯈꯪꯗ꯭ꯔꯕꯣꯏꯔꯦ? ꯀꯅꯥ ꯂꯩꯒꯦ ꯑꯩꯉꯣꯟꯗꯒꯤ ꯍꯦꯟꯕ? ꯑꯩꯉꯣꯟꯗꯒꯤ ꯍꯦꯟꯕ ꯀꯅꯥ? ꯑꯩꯕꯨ ꯅꯝꯊꯨꯕꯤꯅꯕ ꯇꯥꯏꯕꯪ ꯑꯁꯤꯗ ꯀꯅꯥꯁꯨ ꯂꯩꯇꯦ꯫" ꯅꯥꯄꯜ ꯑꯗꯨꯗꯤ ꯅꯣꯡꯃ ꯅꯣꯡꯃꯒꯤ ꯃꯀꯥ ꯐꯜꯂꯛꯏ꯫ ꯇꯥꯟꯖꯥ ꯑꯗꯨꯗ ꯈꯨꯟꯖꯥ ꯅꯨꯄꯥ ꯑꯃ ꯋꯥꯈꯜ ꯌꯥꯝꯅ ꯋꯥꯅ ꯎꯄꯥꯏ ꯂꯩꯇ꯭ꯔꯕ ꯑꯃꯒꯨꯝꯅ ꯀꯟꯕꯤꯅꯕꯒꯤ ꯀꯟꯅ ꯆꯦꯟꯁꯤꯜꯂꯛꯏ꯫ "ꯑꯉꯝꯕ, ꯑꯉꯝꯕ, ꯑꯩꯒꯤ ꯏꯆꯥꯁꯤ ꯑꯃꯨꯛꯇ ꯀꯟꯕꯤꯌꯨ꯫ ꯇꯨ, ꯊꯔꯣ ꯊꯔꯣ ꯑꯣꯟꯗꯨꯅ ꯂꯩꯔꯦ꯫ ꯑꯉꯝꯕꯅ ꯑꯃꯨꯛꯇ ꯑꯇꯣꯞꯄ ꯈꯨꯜꯗ ꯄꯨꯕꯤꯌꯨ꯫ ꯅꯣꯡꯃꯒꯤ ꯆꯥꯅꯤꯡꯉꯥꯏ ꯆꯦꯡ ꯐꯥꯎꯕ ꯂꯩꯇꯕ ꯑꯩꯈꯣꯏꯅ ꯏꯆꯥꯕꯨ ꯂꯥꯌꯦꯡꯕ ꯉꯝꯗ꯭ꯔꯦ꯫ ꯑꯉꯝꯕꯒꯤ ꯅꯈꯣꯡ ꯄꯥꯏꯗꯨꯅ ꯈꯨꯔꯨꯝꯖꯔꯤ꯫ ꯑꯃꯨꯛꯇꯗꯤ ꯑꯩꯒꯤ ꯏꯆꯥꯒꯤ ꯊꯋꯥꯏ ꯑꯁꯤꯗꯗꯤ ꯀꯟꯕꯤꯌꯨ꯫" ꯅꯨꯄꯥ ꯑꯗꯨꯅ ꯍꯥꯏꯖꯔꯤꯕꯗꯨ ꯇꯥꯕꯤꯗꯧꯒ ꯃꯥꯜꯂꯤ, ꯑꯗꯨꯒꯗꯤ ꯅꯨꯄꯥꯗꯨꯒꯤ ꯃꯊꯕꯥꯛꯇ ꯈꯣꯡꯄꯥꯛꯅ ꯀꯥꯎꯊꯔꯛꯏ꯫ "ꯀꯔꯤꯒꯤ ꯑꯉꯝꯕ? ꯃꯤ ꯑꯃ ꯑꯣꯏꯔꯕꯗꯤ ꯉꯝꯅꯕ ꯍꯤꯡꯕ ꯌꯥꯗ꯭ꯔꯣ? ꯀꯅꯥꯒꯤ ꯅꯆꯥ, ꯀꯅꯥꯒꯤ ꯑꯅꯥꯕ? ꯏꯌꯥ!" ꯑꯁꯤ ꯍꯥꯏꯔꯒ ꯊꯥꯡ ꯑꯗꯨ ꯁꯠꯇꯣꯛꯇꯨꯅ ꯅꯨꯄꯥꯗꯨꯒꯤ ꯃꯉꯛ ꯀꯛꯏ, ꯏꯈꯦꯡ ꯀꯌꯥꯗꯨꯅ ꯖ꯭ꯋꯥꯏ꯫ ꯁꯦꯂꯨꯡꯕꯅ, "ꯑꯉꯝꯕ!" ꯇꯝꯊꯤꯕꯅ, "ꯑꯩꯈꯛ ꯏꯆꯥ ꯀꯥꯏꯅꯕꯒꯤ ꯆꯩꯅꯥ ꯐꯪꯕ ꯌꯥꯕ꯭ꯔꯥ? ꯅꯣꯏꯁꯨ ꯆꯥꯛꯍꯟꯒꯅꯤ!" ꯇꯥꯟꯖꯥꯗꯨ ꯅꯤꯡꯊꯧ ꯂꯥꯛꯏ꯫ ꯃꯇꯧ ꯑꯗꯨꯗ, "ꯏꯌꯥꯝꯕꯒꯤ ꯇꯝꯊꯤꯕ, ꯀꯔꯤꯅꯣ ꯅꯪꯅ ꯈꯨꯟꯖꯥꯁꯤꯡꯅ ꯇꯧꯔꯤꯕꯁꯦ? ꯃꯈꯣꯏꯕꯨ ꯉꯥꯛꯄꯤꯒꯗ꯭ꯔꯥ ꯍꯥꯏꯔꯒ?" ꯇꯝꯊꯤꯕ ꯃꯃꯤꯠ ꯈꯥꯅ ꯌꯦꯡꯗꯨꯅ, "ꯑꯩꯒꯤ ꯑꯄꯥꯝꯕ ꯇꯧꯕꯗ ꯏꯌꯥꯝꯕꯅ ꯊꯤꯡꯕꯒꯤ ꯗꯔꯀꯥꯔ ꯇꯥꯗꯦ꯫ ꯑꯩꯒꯤ ꯑꯅꯤꯡꯕꯗ ꯀꯅꯥꯅꯁꯨ ꯊꯤꯡꯕ ꯉꯝꯂꯣꯏ꯫" ꯑꯁꯤ ꯍꯥꯏꯔꯝꯂꯒ ꯁꯥꯎꯅ ꯐꯤꯡꯅ ꯆꯠꯈꯤ꯫ ꯈꯨꯜ ꯑꯗꯨꯗ ꯊꯣꯛꯂꯤꯕ ꯑꯗꯨꯒꯤꯕꯨ ꯃꯊꯥ ꯁꯥꯒꯗ꯭ꯔꯥ, ꯃꯅꯥꯎꯅꯨꯄꯥꯅ ꯈꯨꯟꯖꯥꯁꯤꯡꯗ ꯑꯣꯠꯄꯤꯕꯒꯤꯕꯨ ꯃꯊꯥ ꯁꯥꯒꯗ꯭ꯔꯥ, ꯅꯤꯡꯊꯧꯗꯨ ꯇꯧꯐꯝ ꯈꯪꯗ꯭ꯔꯦ, ꯃꯀꯣꯛ ꯄꯥꯏꯗꯨꯅ ꯐꯝꯊꯈꯤ꯫ ꯊꯥꯁꯤꯒꯤ ꯅꯨꯃꯤꯗꯥꯡ ꯑꯣꯏꯕꯅ ꯏꯃꯝ ꯃꯝꯃꯤ꯫ ꯃꯇꯝ ꯑꯗꯨꯗ ꯚꯨꯠ, ꯂꯥꯏ ꯇꯤꯟ ꯊꯥꯖꯗꯕ ꯆꯥꯎꯔꯦꯜ ꯑꯗꯨ ꯆꯥꯛ ꯊꯣꯡꯕ ꯆꯠꯂꯨꯕꯗꯒꯤ ꯈꯔ ꯊꯦꯡꯅ ꯍꯜꯂꯛꯏ꯫ ꯅꯠꯇꯦ, ꯑꯆꯧ ꯑꯁꯥꯡ ꯑꯉꯝ ꯑꯊꯧꯗꯨꯕꯨ ꯀꯗꯥꯏꯗꯒꯤ ꯇꯝꯅꯔꯤ? ꯑꯩꯅ ꯉꯁꯤꯐꯥꯎꯗ ꯂꯝꯕꯤꯁꯤꯗ ꯍꯪꯒꯠ ꯍꯟꯗ ꯆꯠꯂꯤꯕꯁꯦ ꯅꯣꯡꯃꯗ ꯀꯔꯤ ꯃꯣꯏꯒꯤ ꯊꯋꯥꯏ ꯍꯥꯏꯕ꯭ꯔꯥ, ꯚꯨꯠ ꯍꯥꯏꯕ꯭ꯔꯥꯗꯣ ꯊꯦꯡꯅꯗ꯭ꯔꯤꯀꯣ꯫ ꯀꯅꯥꯅ ꯚꯨꯠ ꯂꯩ ꯍꯥꯏꯔꯤꯅꯣ? ꯃꯕꯨꯛ ꯐꯠꯇꯕ ꯑꯉꯝ ꯑꯊꯧꯈꯩꯁꯦ ꯚꯨꯠ ꯍꯥꯏꯕꯗꯨ ꯂꯣꯏꯅ ꯍꯥꯠꯇꯣꯛꯈ꯭ꯔꯕꯗꯤ ꯅꯨꯡꯉꯥꯏꯅꯤ꯫ ꯏꯁ, ꯈꯨꯟꯖꯥ ꯑꯩꯈꯣꯏꯕꯨ ꯇꯨꯃꯤꯠ ꯀꯥꯡꯗꯧꯅ ꯍꯦꯛꯇ ꯍꯥꯠꯄꯤꯕ꯫ ꯑꯦꯔꯥ, ꯑꯩ ꯌꯥꯝ ꯁꯥꯎꯅꯤꯡꯉꯤꯗ꯫ ꯃꯤꯔꯦꯜ ꯁꯅꯥ ꯆꯥꯎꯔꯦꯜꯒꯤ ꯂꯦꯡꯁꯨꯝꯗ ꯇꯣꯡꯗꯨꯅ ꯃꯈꯣꯡꯀꯥꯗꯣ ꯍꯥꯏ ꯍꯥꯏꯗꯅ, ꯃꯀꯣꯛꯀꯥꯗꯣ ꯅꯣꯝ ꯅꯣꯝꯗꯅ ꯃꯁꯝ ꯑꯗꯨ ꯊꯥꯗꯔꯒ, ꯂꯥ ꯂꯥ꯫ ꯑꯁꯤꯒꯤ ꯀꯣꯛꯇꯥꯡꯕ ꯆꯥꯎꯔꯦꯜꯒꯤ ꯂꯦꯡꯖꯨꯝꯗ ꯇꯣꯡꯕꯁꯤꯗꯤ ꯅꯨꯡꯉꯥꯏꯍꯦ꯫ ꯚꯨꯠ ꯑꯣꯏꯔꯁꯨ ꯏꯪꯉꯤꯅꯦꯍꯦ ꯇꯧꯔꯤꯁꯦ꯫ ꯅꯠꯇꯦ, ꯍꯧꯖꯤꯛꯀꯥꯟꯗꯤ ꯃꯩꯖꯥꯎꯒ ꯍꯧꯒꯠꯂꯒ ꯃꯩꯒ ꯇꯤꯛꯅꯗꯦ ꯍꯥꯏꯕ꯫ ꯃꯩꯖꯥꯎ ꯑꯃꯇꯪ ꯍꯧꯒꯠꯂꯕꯗꯤ ꯚꯨꯠ ꯑꯩꯈꯣꯏꯁꯨ ꯃꯩ ꯈꯤꯇ ꯇꯤꯛꯄ ꯌꯥꯏꯅ꯫ ꯌꯥꯝ ꯏꯪꯉꯦꯕ꯫ ꯅꯠꯇꯦ, ꯃꯣꯏ ꯃꯤꯑꯣꯏꯕ ꯈꯔꯗꯪ ꯏꯪꯕꯗꯧꯅ ꯚꯨꯠ ꯑꯩꯈꯣꯏꯁꯨ ꯏꯪꯉꯤꯁꯦ ꯈꯪꯗꯦꯕ꯫ ꯋꯥꯈꯜ ꯇꯥꯗꯦꯍꯦ ꯃꯤꯑꯣꯏꯕꯁꯤꯡꯁꯦ, ꯌꯥꯝ ꯄꯪꯉꯦ, ꯌꯥꯈꯤꯔꯣꯏ꯫ ꯑꯁ, ꯌꯥꯗ꯭ꯔꯦꯍꯦ ꯁꯤꯗꯤ, ꯏꯪꯉꯦ꯫ ꯑꯁ, ꯌꯥꯗ꯭ꯔꯦ ꯁꯤꯗꯤ, ꯆꯠꯄ ꯉꯝꯗ꯭ꯔꯦ꯫ ꯅꯠꯇꯦ, ꯑꯩꯒꯤ ꯂꯦꯡꯖꯨꯝꯁꯤ ꯀꯔꯤꯅꯣ? ꯁꯝ ꯅꯠꯇ꯭ꯔꯣ? ꯀꯗꯥꯏꯗꯒꯤ ꯁꯝꯅꯣ ꯁꯤꯗꯤ ꯑꯁꯨꯛ ꯁꯥꯡꯕ? ꯑꯁꯤ ꯍꯥꯏꯗꯨꯅ ꯌꯦꯡꯈꯠꯂꯛꯄꯗ ꯃꯤꯔꯦꯜ ꯁꯅꯥ ꯃꯥꯒꯤ ꯃꯁꯝ ꯍꯥꯏꯊꯔꯛꯄꯗꯨ ꯎꯕꯗ ꯈꯪꯒꯨꯝ ꯂꯥꯛꯀꯨꯝ ꯆꯦꯜꯂꯛꯏ꯫ ꯑꯣ ꯏꯃꯥ, ꯁꯤꯕ ꯇꯥꯔꯦ, ꯑꯩꯗ ꯆꯦꯜꯍꯧꯔꯒꯦ꯫ ꯆꯨꯝꯃꯦꯗꯅ ꯁꯤꯗꯤ, ꯃꯤꯅ ꯚꯨꯠ ꯍꯥꯏꯅꯕꯗꯣ꯫ ꯃꯇꯥꯡ ꯑꯁꯤꯗꯤ ꯃꯁꯤꯗ ꯈꯥꯕꯩ ꯆꯦꯒꯞꯀ ꯊꯤꯔꯨꯕ ꯌꯥꯕ ꯅꯠꯇꯦ꯫ ꯈꯥꯕꯩ ꯆꯦꯒꯞꯁꯦ ꯂꯪꯊꯣꯛꯂꯝꯂꯕꯗꯤ ꯑꯃꯨꯛ ꯆꯥꯛ ꯊꯣꯡꯕ ꯆꯠꯇ꯭ꯔꯕꯗꯤ ꯆꯔꯥ ꯍꯦꯜꯂꯤ꯫ ꯑꯗꯨꯅ ꯃꯁꯤ ꯊꯅꯝꯕ ꯌꯥꯕ ꯅꯠꯇꯦ꯫ ꯀꯗꯥꯏ ꯆꯠꯈ꯭ꯔꯦ? ꯑꯣ, ꯁꯤꯗ ꯂꯩꯔꯦ꯫ ꯃꯁꯤ ꯄꯥꯏꯔꯒ ꯍꯨꯠꯇꯅ ꯆꯦꯟꯈ꯭ꯔꯒꯦ꯫ ꯑꯣ ꯏꯃꯥ, ꯁꯤꯔꯦ! ꯚꯨꯠ! ꯚꯨꯠ! ꯃꯤꯔꯦꯜ ꯆꯥꯎꯔꯦꯜꯒꯤ ꯂꯦꯡꯖꯨꯝꯗꯒꯤ ꯇꯥꯍꯧꯗꯨꯅ, ꯑꯌꯣ! ꯑꯣ ꯏꯃꯥ! ꯅꯤꯡꯈꯣꯡ ꯀꯥꯏꯔꯦ! ꯇꯥꯍꯧꯔꯦ! ꯉꯥꯏꯍꯥꯛ ꯇꯣꯡꯕꯁꯤꯗ ꯇꯣꯡꯐꯝꯒ ꯈꯪꯗꯦ ꯍꯥꯏꯕꯅꯤꯗ꯫ ꯑꯌꯣ! ꯆꯥꯎꯔꯦꯜ ꯁꯣꯔ ꯃꯄꯤ ꯍꯣꯟꯗꯨꯅ, ꯆꯦꯜꯂꯦ, ꯆꯦꯜꯂꯦ! ꯃꯤꯅ ꯍꯥꯏꯅꯕ ꯚꯨꯠ ꯊꯣꯛꯑꯦ ꯍꯥꯏꯕꯗꯣ ꯍꯧꯖꯤꯛꯀꯤꯗꯣ ꯁꯣꯏꯗꯅ ꯑꯣꯏꯔꯝꯒꯅꯤ꯫ ꯚꯨꯠ ꯍꯥꯏꯗꯣ ꯌꯨꯝ ꯌꯧꯍꯧꯔꯒ ꯂꯣꯏꯔꯦ꯫ ꯑꯩꯅ ꯆꯦꯜꯂꯛꯄꯗ ꯃꯥ ꯁꯣꯏꯗꯅ ꯇꯥꯍꯧꯔꯝꯃꯅꯤ꯫ ꯁꯣꯝꯗꯅ ꯀꯣꯅꯨꯡꯗꯅꯤ ꯇꯝꯊꯤꯕ ꯃꯇꯝ ꯉꯥꯏꯔꯤ꯫ ꯇꯝꯊꯤꯕ ꯀꯣꯅꯨꯡ ꯑꯗꯨꯗ ꯍꯪꯒꯠ ꯍꯟꯗ ꯆꯠꯇꯨꯅ ꯃꯇꯝ ꯃꯥꯅ ꯊꯦꯡꯖꯤꯜꯂꯛꯄꯅ ꯀꯣꯅꯨꯡ ꯑꯗꯨ ꯂꯩꯔꯤꯕ ꯃꯤꯑꯣꯏꯁꯤꯡꯅ ꯇꯨꯝꯅꯈꯤꯕ ꯇꯥꯟꯖꯥ ꯂꯧꯗꯨꯅ ꯇꯝꯊꯤꯕ ꯌꯥꯏꯐꯒꯤ ꯀꯥꯗ ꯇꯨꯃꯤꯟꯅ ꯆꯪꯂꯛꯇꯨꯅ ꯊꯣꯡ ꯑꯗꯨ ꯀ꯭ꯔꯦꯛ ꯂꯥꯎꯅ ꯇꯞꯅ ꯍꯥꯡꯗꯨꯅ ꯊꯥꯡꯁꯥꯡ ꯑꯗꯨ ꯍꯨꯏꯁ ꯂꯥꯎꯅ ꯁꯠꯇꯣꯛꯂꯒ ꯊꯧꯔꯕ ꯊꯥꯡ ꯑꯗꯨꯒꯤ ꯃꯌꯥꯗꯨ ꯌꯦꯡꯗꯨꯅ, ꯑꯩꯒꯤ ꯏꯆꯥꯅ ꯅꯤꯡꯊꯧ ꯑꯣꯏꯕ ꯐꯪꯈꯤꯗ꯭ꯔꯕꯗꯨꯅ ꯅꯪꯁꯨ ꯅꯤꯡꯊꯧ ꯑꯩꯕꯨ ꯐꯪꯍꯜꯂꯣꯏ꯫ ꯏꯆꯥ ꯀꯥꯏꯅ ꯃꯩꯅ ꯆꯥꯛꯂꯤꯕ ꯑꯁꯨꯝꯅ ꯅꯪꯒꯤ ꯅꯄꯥꯁꯨ ꯆꯥꯛꯍꯟꯒꯅꯤ꯫ ꯅꯪꯒꯤ ꯅꯌꯥꯝꯕꯁꯨ ꯑꯩꯅ ꯑꯃꯗꯤ ꯃꯤꯌꯥꯝꯒꯤ ꯊꯋꯥꯏ ꯑꯣꯏꯔꯕꯁꯨ ꯑꯩꯈꯣꯏꯒꯤ ꯈꯨꯠꯇ ꯇꯠꯈꯤꯕꯅꯤ꯫ ꯑꯩꯈꯣꯏꯒꯤ ꯈꯨꯠꯇ ꯇꯥꯈꯤꯕꯗꯨꯒꯨꯝꯅ ꯅꯪꯁꯨ ꯆꯠꯂꯣꯅꯦ ꯍꯥ? ꯀꯅꯥꯅꯣ ꯑꯩꯒꯤ ꯈꯨꯠ ꯑꯁꯤ ꯐꯥꯔꯤꯕꯁꯤꯅ? ꯃꯤꯔꯦꯟꯁꯅꯥ ꯇꯝꯊꯤꯕꯒꯤ ꯃꯃꯥꯡꯗ ꯐꯜ ꯑꯃ ꯆꯣꯡꯊꯣꯔꯛꯏ꯫ ꯀꯔꯤꯅꯣ ꯁꯤꯗꯤ? ꯑꯁꯤ ꯍꯥꯏꯔꯒ ꯇꯝꯊꯤꯕ ꯂꯣꯡꯅ ꯍꯥꯏꯊꯩ꯫ ꯉꯁꯤꯅ ꯅꯪꯒꯤ ꯑꯔꯣꯏꯕ ꯅꯨꯃꯤꯠ ꯂꯥꯛꯂꯤꯗꯅ, ꯅꯆꯥꯅꯨꯄꯥꯒꯤ ꯃꯇꯨꯡ ꯏꯟꯈ꯭ꯔꯣꯅꯦ ꯅꯪꯁꯨ꯫ ꯐꯜ ꯂꯥꯎꯅ ꯆꯣꯡꯁꯤꯟꯗꯨꯅ ꯐꯩꯇꯛ ꯌꯦꯡꯂꯒ ꯁꯥꯎꯅꯤꯡꯅ, ꯅꯪꯅ ꯑꯩꯒꯤ ꯊꯋꯥꯏꯃꯛꯅꯤ ꯈꯟꯅ ꯊꯝꯂꯤꯕ, ꯅꯪꯅ ꯑꯩꯒꯤ ꯏꯕꯨꯡ ꯁꯣꯛꯄ ꯌꯥꯕ꯭ꯔꯥ? ꯑꯁꯤ ꯍꯥꯏꯔꯒ ꯃꯤꯔꯦꯟꯁꯅꯥ ꯃꯥꯡꯈꯤ꯫ ꯇꯝꯊꯤꯕ ꯍꯨꯃꯥꯡ ꯐꯤ ꯐꯤ ꯀꯥꯝꯗꯨꯅ, ꯀꯩꯅꯣ, ꯀꯩꯅꯣ ꯍꯧꯖꯤꯛꯀꯤꯗꯣ? ꯀꯗꯥꯏ ꯆꯠꯈ꯭ꯔꯦ? ꯇꯝꯊꯤꯕ ꯃꯁꯥꯗꯣ ꯑꯀꯤꯕ ꯄꯣꯛꯄꯗꯒꯤ ꯌꯥꯏꯐꯒꯤ ꯀꯥꯔꯣꯝꯗꯒꯤ ꯊꯣꯛꯂꯛꯏ꯫ ꯑꯗꯨꯛ ꯊꯨꯅ ꯆꯠꯂꯤꯕꯨ ꯀꯔꯤꯒꯤꯅꯣ? ꯁꯦꯛꯂꯤ ꯁꯦꯛꯂꯤ꯫ ꯇꯝꯊꯤꯕ ꯃꯉꯛꯇꯨ ꯑꯣꯟꯊꯣꯛꯇꯨꯅ ꯌꯦꯡꯉꯤ꯫ ꯀꯅꯥꯅꯣ? ꯀꯅꯥꯅꯣ ꯑꯩꯒꯤ ꯇꯨꯡ ꯏꯟꯅꯔꯛꯂꯤꯕ ꯅꯪ? ꯅꯪ ꯀꯅꯥꯅꯣ? ꯑꯩꯕꯨ ꯈꯪꯅꯤꯡꯕ꯭ꯔꯅꯦ? ꯇꯝꯊꯤꯕ ꯃꯤꯔꯦꯜꯒꯤ ꯈꯣꯟꯖꯦꯜ ꯇꯥꯕꯗ ꯂꯩꯃꯥꯏꯗ ꯐꯝꯊꯗꯨꯅ ꯃꯅꯥꯀꯣꯡ ꯃꯦꯜꯂꯤ꯫ ꯑꯩ ꯇꯥꯕ ꯉꯝꯗ꯭ꯔꯦ, ꯑꯩ ꯇꯥꯕ ꯉꯝꯗ꯭ꯔꯦ, ꯇꯥꯕ ꯉꯝꯗ꯭ꯔꯦ꯫ ꯅꯪꯕꯨ ꯀꯅꯥꯅꯣ? ꯀꯅꯥꯅꯣ ꯅꯪꯕꯨ? ꯊꯣꯡ ꯊꯣꯡꯅꯥꯎ ꯑꯗꯨ ꯒꯝ ꯒꯝ ꯂꯥꯎꯅ ꯍꯥꯡꯗꯣꯛ ꯍꯥꯡꯖꯤꯟ ꯇꯧꯔꯛꯏ꯫ ꯀꯅꯥꯒꯨꯝꯕꯤ ꯑꯃꯅ ꯐꯠ ꯐꯠ ꯆꯠꯄꯒꯨꯝ ꯇꯧꯏ꯫ ꯃꯐꯝ ꯑꯗꯨꯗ ꯂꯩꯕ ꯄꯥꯇ꯭ꯔ ꯈꯨꯗꯤꯡꯃꯛ ꯑꯀꯤꯕ ꯐꯪꯅ ꯅꯣꯝꯂꯛꯏ꯫ ꯀꯔꯤꯅꯣ ꯈꯪꯗꯕ ꯑꯃꯅ ꯃꯇꯥꯡ ꯑꯗꯨꯗ ꯖꯦꯡ ꯖꯦꯡ ꯂꯪꯁꯤꯜꯂꯛꯏ꯫ ꯁꯣꯔꯣꯠ ꯁꯔꯥꯠ ꯃꯈꯣꯜ ꯑꯗꯨꯗ ꯇꯝꯊꯤꯕ ꯄꯥꯈꯠꯂꯝꯃꯤ꯫ ꯌꯥꯝꯂꯕ ꯆꯥꯎꯔꯕ ꯊꯣꯡ ꯊꯣꯡꯅꯥꯎ ꯑꯗꯨ ꯍꯥꯡꯗꯣꯛ ꯍꯥꯡꯖꯤꯟ ꯇꯧꯕ ꯂꯦꯞꯇꯦ꯫ ꯅꯨꯄꯤ ꯑꯃꯒꯤ ꯈꯣꯟꯖꯦꯜꯅ ꯀꯞꯄꯣꯏ ꯅꯣꯛꯄꯣꯏ ꯇꯧꯕꯁꯨ ꯂꯦꯞꯇ꯭ꯔꯦ꯫ ꯁꯣꯟꯊꯥꯡꯅꯅ ꯇꯝꯊꯤꯕꯒꯤ ꯅꯥꯀꯣꯡ ꯃꯌꯥꯗ ꯉꯔꯪ ꯉꯔꯪ ꯉꯪꯉꯤ꯫ ꯇꯧꯔꯤꯕ ꯃꯇꯧ ꯑꯗꯨ ꯀꯣꯅꯨꯡ ꯑꯗꯨꯗ ꯂꯩꯔꯤꯕ ꯃꯤꯑꯣꯏ ꯑꯃꯠꯇ ꯇꯥꯍꯟꯗꯦ꯫ ꯁꯨꯝ ꯇꯥꯔꯝꯕꯗꯒꯤ ꯇꯝꯊꯤꯕꯒꯤ ꯃꯈꯣꯡꯗꯨ ꯁꯣꯔꯣ ꯁꯣꯔꯣ ꯆꯤꯡꯗꯨꯅ ꯃꯥꯒꯤ ꯀꯥ ꯇꯝꯅ ꯄꯨꯔꯛꯏ꯫ ꯇꯝꯊꯤꯕ ꯎꯞꯁꯤꯟꯗꯨꯅ, "ꯀꯅꯥꯅꯣ? ꯀꯅꯥꯅꯣ? ꯑꯩꯕꯨ ꯆꯤꯡꯒꯅꯨ! ꯀꯔꯤꯅꯣ ꯇꯧꯔꯤꯕ ꯃꯇꯧ ꯑꯁꯤꯕꯨ? ꯀꯣꯅꯨꯡ ꯑꯁꯤꯗ ꯂꯩꯔꯤꯕ ꯃꯤ ꯀꯅꯥꯁꯨ ꯇꯥꯗ꯭ꯔꯕ꯭ꯔꯥ? ꯑꯩꯕꯨ ꯑꯃꯨꯛꯇ ꯀꯟꯕꯤꯌꯨ꯫ ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯨ꯫ ꯑꯩꯒꯤ ꯈꯣꯡ ꯑꯁꯤ ꯄꯥꯏꯗꯨꯅ ꯆꯤꯡꯂꯤꯕꯁꯤ ꯀꯅꯥꯅꯣ? ꯑꯌꯣ, ꯈꯗꯥꯡ ꯀꯥꯏꯔꯦ꯫ ꯁꯣꯔ ꯍꯣꯟꯕ ꯉꯝꯗ꯭ꯔꯦ꯫ ꯑꯩꯕꯨ ꯊꯥꯗꯣꯛꯑꯣ꯫ ꯑꯩꯕꯨ ꯊꯥꯗꯣꯛꯑꯣ꯫ ꯆꯤꯡꯂꯤꯕ ꯃꯈꯣꯡ ꯑꯗꯨ ꯄꯗ꯭ꯔꯥꯛ ꯂꯥꯎꯅ ꯊꯥꯗꯩ꯫ ꯑꯃꯨꯛ ꯇꯨꯃꯤꯟꯅ ꯂꯩ꯫ ꯃꯌꯥꯝ ꯑꯗꯨ ꯀꯔꯤꯁꯨ ꯇꯧꯔꯛꯈꯤꯗ꯭ꯔꯦ꯫ ꯇꯝꯊꯤꯕ ꯃꯥꯒꯤ ꯀꯥꯗ ꯆꯪꯂꯛꯏ꯫ ꯐꯃꯨꯡꯗ ꯍꯤꯞꯊꯩ ꯌꯥꯝ ꯀꯤꯅ꯫ ꯑꯗꯨꯒ ꯌꯦꯡꯈꯠꯂꯛꯄꯗ ꯃꯊꯛꯇ ꯃꯤꯔꯦꯜ ꯁꯅꯥ ꯅꯞꯇꯨꯅ ꯃꯁꯝ ꯑꯗꯨ ꯍꯨꯛꯊꯗꯨꯅ ꯂꯩꯔꯝꯕꯗꯨ ꯎꯕꯗ ꯐꯃꯨꯡꯗꯒꯤ ꯑꯣꯟꯊꯩ꯫ ꯀꯔꯤꯅꯣ? ꯀꯔꯤꯅꯣ ꯍꯧꯖꯤꯛꯀꯤꯗꯨ ꯀꯔꯤꯅꯣ? ꯉꯁꯤꯒꯤ ꯑꯩꯅ ꯊꯦꯡꯅꯔꯤꯕ ꯃꯌꯥꯝ ꯑꯁꯤꯕꯨ? ꯅꯠꯇꯦ, ꯑꯩꯕꯨ ꯃꯪꯂꯥꯔꯥ? ꯑꯩ ꯀꯥ ꯑꯁꯤꯗ ꯂꯩꯕ ꯉꯝꯒꯗꯕ ꯃꯥꯟꯗ꯭ꯔꯦ꯫ ꯀꯗꯥꯏ ꯆꯠꯈ꯭ꯔꯦ ꯑꯩꯒꯤ ꯐꯤꯅꯥꯠꯇꯣ? ꯐꯤꯅꯥꯠ ꯂꯧꯒꯦ ꯍꯥꯏꯅ ꯀꯥꯡꯈ ꯃꯈꯥꯗ ꯌꯦꯡꯊꯔꯨꯕꯗ ꯃꯤꯔꯦꯟ ꯁꯅꯥ ꯄꯥꯏꯊꯣꯔꯛꯏ꯫ ꯑꯣꯏꯃꯥ! ꯀꯔꯤꯅꯣ ꯍꯧꯖꯤꯛꯀꯤꯗꯣ? ꯑꯩ ꯏꯁꯥꯁꯦ ꯀꯩꯅꯣꯝ ꯇꯧꯔꯦ꯫ ꯑꯩ ꯀꯩꯅꯣꯝ ꯇꯧꯔꯦ꯫ ꯃꯤꯔꯦꯟ ꯁꯅꯥ ꯁꯟ ꯁꯥꯗꯨꯅ ꯀꯥꯡꯊꯣꯟ ꯑꯗꯨꯗ ꯅꯞꯄ ꯅꯞꯄꯒ ꯀꯨꯝꯊꯔꯛꯏ꯫ ꯃꯆꯥ ꯐꯠꯇꯕꯒꯤ ꯃꯄꯥ, ꯅꯪꯕꯨ ꯌꯥꯝꯅ ꯋꯥꯔꯕ? ꯅꯠꯇꯦ, ꯅꯪꯕꯨ ꯌꯥꯝꯅ ꯀꯤꯔꯕ꯭ꯔꯣ? ꯁꯣꯔ ꯃꯄꯤꯒ ꯍꯣꯜꯂꯤꯀꯣ꯫ ꯁꯣꯔꯗꯣ ꯇꯞꯅ ꯍꯣꯜꯂꯨ꯫ ꯀꯤꯒꯅꯨ, ꯀꯤꯒꯅꯨ꯫ ꯀꯅꯥꯅꯣ ꯅꯪ? ꯆꯪꯁꯤꯜꯂꯛꯀꯅꯨ꯫ ꯑꯗꯨꯛ ꯆꯪꯐꯝ ꯀꯥꯏꯔꯕꯤ ꯅꯪꯕꯨ ꯀꯅꯥꯅꯣ? ꯆꯪꯁꯤꯜꯂꯛꯀꯅꯨ, ꯆꯪꯁꯤꯜꯂꯛꯀꯅꯨ ꯍꯥꯏꯕꯅꯤ꯫ ꯅꯪ ꯊꯥꯡ ꯑꯁꯤꯅ ꯌꯥꯟꯗꯨꯅ ꯍꯥꯠꯂꯨꯔꯥ? ꯊꯋꯥꯏ ꯑꯩꯕꯨ ꯊꯥꯡꯅ ꯌꯥꯟꯗꯣꯏꯕ? ꯑꯃꯨꯛꯇꯒ ꯅꯣꯛꯀꯦ꯫ ꯉꯁꯤꯅ ꯅꯪꯒꯤ ꯑꯔꯣꯏꯕ ꯅꯨꯃꯤꯠꯅꯤ꯫ ꯏꯄꯥꯕꯨ ꯅꯪꯒꯤ ꯅꯈꯨꯠ ꯑꯗꯨꯅ ꯄꯨꯝꯅꯃꯛ ꯅꯪꯒꯤ ꯊꯧꯁꯤꯜꯗ ꯅꯪꯕꯨ ꯑꯩꯅ ꯍꯥꯠꯀꯅꯤ꯫ ꯀꯔꯤꯕꯨꯅꯣ? ꯀꯔꯤꯕꯨꯅꯣ? ꯑꯩ ꯌꯥꯝꯅ ꯀꯤ꯫ ꯃꯤꯔꯦꯟ ꯁꯅꯥꯅ ꯃꯈꯣꯡ ꯑꯗꯨ ꯊꯨꯗꯦꯛꯏ꯫ ꯈꯪꯕ꯭ꯔꯥ ꯅꯪ? ꯅꯪꯅ ꯑꯩꯒꯤ ꯏꯄꯥꯕꯨ, ꯑꯌꯣ! ꯈꯣꯡ ꯊꯥꯡꯕ ꯉꯝꯗ꯭ꯔꯦ꯫ ꯀꯔꯤꯅꯣ ꯃꯁꯤ? ꯃꯁꯤꯒꯤ ꯃꯑꯣꯡ ꯑꯁꯤꯕꯣ? ꯅꯪ, ꯃꯤꯔꯦꯟ ꯁꯅꯥ꯫ ꯑꯩꯕꯨ ꯅꯤꯡꯁꯤꯡꯂꯤꯕ꯭ꯔꯣ? ꯍꯧꯖꯤꯛꯇꯤ ꯑꯩ ꯀꯅꯥꯅꯣ ꯈꯪꯂꯕ ꯅꯠꯇ꯭ꯔꯥ? ꯑꯩ ꯂꯥꯜꯂꯦ꯫ ꯑꯩꯕꯨ ꯑꯁꯨꯝꯅ ꯇꯧꯕꯤꯒꯅꯨ꯫ ꯑꯩ ꯂꯥꯜꯂꯦ꯫ ꯁꯦ, ꯑꯩꯕꯨ ꯑꯃꯨꯛꯇ ꯀꯟꯕꯤꯌꯨ꯫" "ꯀꯔꯤ? ꯅꯪꯕꯨ ꯀꯟꯕꯤꯕ? ꯅꯪꯕꯨ ꯀꯅꯥꯅ ꯀꯟꯕꯤꯗꯣꯏꯕ? ꯍꯧꯖꯤꯛꯇꯤ ꯅꯪꯁꯦ ꯑꯩꯒꯤ ꯈꯨꯠꯇ, ꯑꯩꯒꯤ ꯈꯨꯠꯇ ꯇꯥꯔꯕꯅꯦ, ꯇꯥꯔꯕ꯫" ꯖꯣꯔꯕꯣꯂꯦ, ꯑꯩꯕꯨ ꯑꯃꯨꯛꯇ ꯊꯥꯗꯣꯛꯑꯣ꯫ ꯅꯪꯒꯤ ꯅꯈꯨꯠ ꯑꯁꯤ ꯊꯥꯗꯣꯛꯑꯣ꯫ ꯑꯩꯕꯨ ꯉꯛꯁꯝ ꯃꯦꯠꯀꯅꯨ꯫ ꯖꯣꯔꯕꯣꯂꯦ꯫ ꯇꯝꯊꯤꯕ ꯍꯨꯃꯥꯡꯅ ꯅꯄꯤ ꯀꯥꯡꯉꯤ꯫ ꯃꯤꯔꯦꯜꯁꯅꯥ ꯇꯝꯊꯤꯕꯕꯨ ꯇꯝꯊꯤꯅ ꯍꯥꯠꯇꯣꯛꯂꯝꯃꯤ, ꯑꯗꯨꯒ ꯃꯥꯒꯤ ꯀꯥꯗ ꯊꯧꯔꯤ ꯌꯥꯟꯗꯨꯅ ꯊꯝꯕꯤꯔꯤ꯫ ꯊꯋꯥꯏ ꯃꯥꯒꯤ ꯑꯅꯤꯡꯕ ꯊꯨꯡꯂꯕꯗ ꯈꯥꯛꯅ ꯈꯥꯛꯅ ꯇꯤꯡꯈꯠ ꯇꯤꯡꯈꯠꯇꯅ ꯅꯣꯛꯏ꯫ ꯑꯃꯨꯛꯁꯨ ꯇꯦꯡꯊꯥꯗꯨꯅ ꯍꯤꯛ ꯍꯤꯛ ꯀꯞꯇꯨꯅ ꯈꯨꯃꯟ ꯈꯨꯜ ꯀꯧꯕ ꯈꯨꯜ ꯑꯗꯨ ꯀꯧꯔꯤ꯫ ꯊꯋꯥꯏ ꯑꯗꯨꯒꯤ ꯃꯤꯀꯞ ꯃꯤꯔꯥꯎꯈꯣꯜꯇꯅ ꯊꯟꯈ꯭ꯔꯦ꯫ ꯊꯋꯥꯏꯗꯨꯒꯤ ꯃꯤꯀꯞ ꯃꯤꯔꯥꯎꯈꯣꯜ ꯇꯥꯕꯗ ꯈꯨꯟꯖꯥꯁꯤꯡ ꯀꯤꯕꯅ ꯊꯛ ꯊꯛ ꯅꯤꯛꯇꯦꯗ ꯈꯥꯛꯏ꯫ ꯑꯌꯨꯛꯅꯤ꯫ "ꯏꯅꯤꯡꯊꯧ, ꯏꯅꯤꯡꯊꯧ, ꯃꯍꯥꯔꯥꯅꯤ ꯏꯃꯥ ꯏꯕꯦꯝꯃ!" "ꯀꯩꯗꯧꯕ ꯌꯥꯎꯔꯦ? ꯅꯪꯅ ꯑꯗꯨꯛ ꯄꯥꯈꯠꯅ ꯀꯧꯔꯤꯕꯕꯨ? ꯁꯦ, ꯑꯃꯨꯛꯇ ꯇꯞꯊꯧ꯫" "ꯑꯉꯝꯕ, ꯑꯉꯝꯕ, ꯑꯉꯝꯕ ꯇꯝꯊꯤꯕꯗꯣ ꯃꯥꯒꯤ ꯀꯥꯗ꯫" "ꯀꯩꯗꯧꯔꯦ? ꯅꯪꯕꯨ ꯑꯃꯨꯛꯇ ꯇꯞꯊꯅ ꯍꯥꯏꯌꯨ꯫ ꯑꯩꯒꯤ ꯏꯅꯥꯎ ꯀꯩꯗꯧꯔꯒꯦꯅꯦ ꯁꯦ?" "ꯏꯅꯤꯡꯊꯧ, ꯏꯅꯤꯡꯊꯧ ꯂꯥꯛꯄꯤꯔꯣ ꯁꯣꯝꯗ꯫" ꯑꯁꯤ ꯍꯥꯏꯔꯝꯂꯒ ꯃꯅꯥꯏ ꯑꯗꯨ ꯄꯥꯈꯠꯅ ꯆꯦꯟꯈꯤ꯫ ꯅꯤꯡꯊꯧ ꯃꯍꯥꯔꯥꯅꯤꯁꯨ ꯏꯟꯅꯩ꯫ ꯎꯔꯦꯗꯣ, ꯃꯅꯥꯎꯅꯨꯄꯥꯒꯤ ꯃꯤꯁꯤ ꯁꯥꯗꯕ ꯃꯇꯧ ꯑꯗꯣ꯫ ꯅꯤꯡꯊꯧꯗꯨ ꯉꯛꯄꯒ ꯂꯣꯏꯅꯅ ꯆꯦꯟꯁꯤꯜꯂꯤ꯫ "ꯀꯔꯤꯗꯣ ꯉꯁꯤ ꯑꯌꯨꯛ ꯑꯁꯤꯗ ꯎꯔꯤꯕ ꯃꯇꯧ ꯑꯁꯤꯕꯨ? ꯅꯠꯇꯦ, ꯀꯣꯅꯨꯡ ꯑꯁꯤꯗ ꯅꯣꯡꯃ ꯀꯥꯡꯗ ꯃꯤꯁꯤ ꯃꯤꯅꯥ ꯊꯣꯛꯂꯤꯕꯁꯤꯕꯨ? ꯏꯌꯥꯝꯕꯒꯤ ꯇꯝꯊꯤꯕ, ꯀꯔꯤꯅꯣ ꯏꯅꯥꯎꯅ ꯇꯧꯔꯤꯕꯁꯦ? ꯏꯌꯥꯝꯕꯗꯤ ꯃꯥꯡꯂꯦꯗꯅ!" ꯃꯍꯥꯔꯥꯅꯤꯅ, "ꯑꯁꯨꯝꯅ ꯅꯣꯡꯃ ꯀꯥꯡꯗ ꯊꯣꯛꯂꯒ ꯏꯅꯤꯡꯊꯧ ꯌꯦꯡꯗꯨꯅ ꯂꯩꯈꯤꯒꯦ ꯍꯥꯏꯔꯤꯕ꯭ꯔꯥ? ꯏꯇꯩꯃꯒꯤ ꯇꯝꯊꯤꯕ ꯀꯔꯤ ꯃꯇꯧ ꯀꯧꯕꯒꯦ ꯏꯅꯥꯎꯅ ꯇꯧꯔꯝꯂꯤꯕ ꯃꯇꯧ ꯑꯁꯦ? ꯏꯅꯥꯎꯒꯤ ꯃꯇꯧ ꯎꯕꯗ ꯅꯇꯩꯃ ꯀꯔꯤ ꯑꯣꯏꯌꯣ ꯍꯥꯏꯕꯅꯣ? ꯅꯣꯏ ꯀꯅꯥ ꯂꯩ? ꯃꯥꯕꯨ ꯂꯧꯊꯔꯨ ꯂꯥꯎ!" ꯅꯤꯡꯊꯧꯅ, "ꯑꯩꯁꯨ ꯀꯔꯤ ꯍꯥꯏꯒꯗꯕꯅꯣ ꯈꯪꯗ꯭ꯔꯦ꯫ ꯑꯩꯒꯤ ꯃꯤꯠꯃꯥꯡꯃꯛꯇꯗ ꯑꯩꯒꯤ ꯏꯅꯥꯎ ꯅꯨꯄꯥꯅ, ꯅꯠꯇꯦ, ꯀꯔꯤꯅꯣ ꯇꯧꯔꯤꯕ ꯃꯇꯧꯁꯤꯡ ꯑꯁꯤꯕꯨ? ꯀꯣꯅꯨꯡ ꯑꯁꯤꯗ ꯀꯔꯤꯒꯨꯝꯕ ꯑꯃꯗꯤ ꯂꯩꯔꯦ꯫ ꯂꯩꯃ, ꯂꯩꯃ, ꯅꯆꯥꯅꯨꯄꯥꯅꯤ꯫" ꯑꯩꯈꯣꯏ ꯌꯥꯏꯐꯗꯨꯕꯨ꯫ ꯆꯠꯂꯨ ꯑꯃꯨꯛꯇ ꯊꯨꯅ ꯃꯥꯒꯤ ꯀꯥꯗ꯫ ꯃꯅꯥꯎꯅꯨꯄꯥꯒꯤ ꯃꯊꯧ ꯃꯉꯝꯁꯨ ꯂꯣꯏꯔꯝꯃꯤ꯫ ꯂꯣꯏꯔꯦ ꯑꯃꯨꯛꯇꯣꯏꯕ ꯀꯣꯅꯨꯡ ꯑꯗꯨ ꯇꯝꯅꯕꯅ ꯀꯅꯥꯁꯨ ꯊꯤꯡꯕ ꯉꯝꯗ꯭ꯔꯦ꯫ ꯅꯨꯃꯤꯗꯥꯡꯗꯤ ꯂꯥꯏꯔꯗꯅ ꯑꯌꯨꯛꯇ ꯐꯥꯎꯕ ꯀꯅꯥꯒꯤ ꯇꯝꯅꯕꯗ ꯈꯥꯡꯕ ꯉꯝꯗ꯭ꯔꯦ꯫ ꯅꯨꯃꯤꯗꯥꯡꯅꯤ꯫ ꯂꯩꯃꯅ, "ꯏꯃꯥꯒꯤ ꯌꯥꯏꯐ, ꯅꯪꯕꯨ ꯅꯗꯣꯝ ꯂꯩꯕ ꯀꯤꯕ꯭ꯔꯣ?" "ꯏꯃꯥ, ꯉꯥꯏꯍꯥꯛꯇ ꯆꯪꯉꯨ꯫ ꯑꯩ ꯍꯧꯖꯤꯛꯁꯤ ꯏꯇꯣꯝ ꯂꯩꯕ ꯉꯝꯗꯦ ꯏꯁꯥꯁꯦ꯫" "ꯐꯔꯦ, ꯐꯔꯦ꯫ ꯑꯗꯨꯗꯤ ꯏꯃꯥ ꯏꯆꯥꯅ ꯇꯨꯝꯗ꯭ꯔꯤꯕ ꯐꯥꯎꯕ ꯂꯩꯔꯒꯦ꯫ ꯇꯨꯝꯊꯣꯛꯑꯁꯤ, ꯀꯔꯤꯁꯨ ꯇꯧꯔꯣꯏ, ꯏꯃꯥ ꯂꯩꯔꯤ꯫" ꯃꯆꯥꯗꯨ ꯇꯨꯝꯕ ꯉꯥꯏꯕ ꯑꯣꯏꯅ ꯀꯔꯤꯒꯨꯝꯕ ꯑꯃ ꯅꯤꯡꯁꯤꯡꯂꯛꯏ꯫ ꯃꯆꯥ ꯑꯍꯜ ꯌꯥꯏꯔꯦꯟꯅ, "ꯏꯃꯥ, ꯏꯃꯥꯒꯤ ꯅꯇꯝꯄꯥꯛꯇ ꯄꯣꯊꯥꯕꯅ ꯅꯆꯥꯒꯤ ꯑꯋꯥꯕ ꯀꯥꯎꯏ꯫ ꯅꯆꯥꯒꯤ ꯏꯅꯥꯛꯇꯒꯤ ꯆꯠꯈꯤꯅꯨꯀꯣ, ꯂꯥꯞꯅ ꯆꯠꯈꯤꯅꯨ꯫ ꯉꯁꯤꯗꯤ ꯏꯃꯥꯅ ꯅꯆꯥ ꯑꯩꯕꯨ ꯁꯨꯝꯕꯤꯌꯨ꯫ ꯑꯩ ꯌꯥꯝꯅ ꯋꯥꯏ ꯏꯃꯥ꯫ ꯑꯗꯨꯒ ꯏꯃꯥ, ꯑꯩꯅ ꯈ꯭ꯋꯥꯏꯗꯒꯤ ꯀꯤꯕꯁꯦ ꯅꯣꯡꯃꯗꯤ ꯏꯃꯥꯅ ꯅꯆꯥꯕꯨ ꯊꯥꯗꯣꯛꯇꯨꯅ ꯆꯠꯈꯤꯅꯤ ꯈꯟꯕꯁꯤꯅꯤ꯫" "ꯀꯔꯤꯒꯤ ꯏꯆꯥꯅ ꯋꯥꯔꯤꯕ? ꯏꯆꯥ ꯋꯥꯕ ꯌꯥꯗꯦ꯫ ꯏꯃꯥꯅꯅꯦ ꯀꯩꯗꯧꯉꯩꯗ ꯏꯆꯥꯕꯨ ꯊꯥꯗꯣꯛꯇꯨꯅ ꯆꯠꯂꯣꯏ꯫ ꯏꯃꯥꯅ ꯏꯆꯥꯕꯨ ꯁꯨꯝꯕꯤꯒꯦ, ꯏꯃꯥꯒꯤ ꯌꯥꯏꯔꯦꯜ꯫ ꯏꯆꯥ ꯎꯗ ꯏꯃꯥꯗꯤ ꯃꯤꯀꯨꯞ ꯑꯃꯠꯇ ꯂꯩꯕ ꯉꯝꯂꯣꯏ꯫ ꯅꯪ ꯏꯃꯥꯕꯨ ꯋꯥꯅꯕ ꯁꯤꯟꯒꯅꯨꯀꯣ꯫ ꯁꯦ, ꯏꯃꯥ ꯁꯨꯝꯒꯦ꯫ ꯏꯆꯥꯁꯦ ꯃꯄꯨꯡ ꯃꯔꯩ ꯐꯥꯔꯕꯁꯨ ꯏꯃꯥꯒꯤ ꯃꯤꯠꯇꯗꯤ ꯄꯤꯁꯛ ꯄꯤꯛꯂꯤꯕ ꯑꯉꯥꯡ ꯑꯣꯏꯅ ꯎꯔꯤ꯫" ꯌꯥꯏꯔꯦꯟ ꯃꯃꯥꯒꯤ ꯃꯈꯨꯠ ꯑꯗꯨ ꯄꯥꯏꯗꯨꯅ, "ꯏꯃꯥ, ꯑꯩ ꯌꯥꯝ ꯇꯨꯝꯅꯤꯡꯉꯤ꯫ ꯏꯃꯥꯁꯨ ꯇꯨꯝꯅꯤꯡꯂꯝꯂꯒꯅꯤ꯫ ꯄꯣꯊꯥꯔꯨꯔꯣ꯫" "ꯍꯣꯏ, ꯍꯣꯏ꯫" ꯅꯤꯡꯁꯤꯡꯂꯛꯄ ꯃꯤꯀꯨꯞꯇ ꯃꯃꯤꯠꯇꯒꯤ ꯃꯄꯤ ꯁꯤꯟꯊꯔꯛꯏ꯫ ꯁꯤꯟꯊꯔꯛꯂꯤꯕ ꯄꯤꯔꯥꯡ ꯑꯗꯨ ꯌꯥꯏꯐꯗ ꯇꯞ ꯇꯞ ꯇꯥꯔꯛꯏ꯫ ꯌꯥꯏꯐ ꯃꯃꯥꯒꯤ ꯃꯁꯥꯗꯨ ꯅꯣꯝꯕꯤꯗꯨꯅ, "ꯏꯃꯥ, ꯏꯃꯥ, ꯀꯩꯗꯧꯔꯒꯦ? ꯁꯤ꯫" "ꯍꯥ? ꯀꯔꯤꯕꯣ? ꯏꯃꯥ ꯀꯩꯁꯨ ꯇꯧꯗꯦ꯫ ꯁꯦ, ꯇꯨꯝꯖꯔꯣ, ꯊꯦꯡꯖꯤꯜꯂꯛꯂꯦ꯫" ꯌꯥꯏꯐ ꯇꯨꯝꯊꯈ꯭ꯔꯦ꯫ ꯀꯌꯥꯗ ꯅꯨꯡꯁꯤꯅ ꯈꯣꯝꯂꯦꯟ ꯇꯨꯡꯈꯨꯜ ꯇꯥꯜꯂꯤꯕꯅꯣ꯫ ꯏꯃꯥꯗꯤ ꯏꯆꯥꯒꯤ ꯈꯟꯕꯗ ꯌꯥꯝꯅ ꯋꯥꯔꯦ꯫ ꯉꯥꯏꯍꯥꯛꯇ ꯄꯣꯊꯥꯐꯝ ꯈꯪꯗ꯭ꯔꯦ꯫ ꯑꯌꯥꯝꯕ ꯀꯥꯏꯅꯕꯒꯤ ꯑꯋꯥꯕ ꯀꯣꯛꯇ꯭ꯔꯤꯉꯩ ꯏꯆꯥ ꯑꯃꯨꯛ, ꯑꯩꯒꯤ ꯏꯆꯥ ꯀꯅꯥꯅꯁꯨ ꯂꯧꯕ ꯌꯥꯔꯣꯏ꯫ ꯏꯆꯥꯒꯤ ꯁꯛꯇꯝ ꯑꯁꯤ ꯅꯌꯥꯝꯕ ꯌꯥꯏꯔꯦꯟꯒ ꯑꯣꯟꯊꯣꯛꯅ ꯃꯥꯟꯅꯩꯗꯀꯣ꯫ ꯏꯃꯥꯒꯤ ꯏꯇꯧ ꯌꯦꯡꯕ ꯉꯝꯗꯗꯨꯅ ꯑꯃꯨꯛ ꯏꯃꯥꯒꯤ ꯅꯥꯛꯇ ꯍꯜꯂꯛꯂꯤꯕ ꯏꯃꯥꯒꯤ ꯌꯥꯏꯔꯦꯟ꯫ ꯃꯆꯥꯒꯤ ꯃꯔꯥꯏꯕꯛꯇ ꯅꯨꯡꯁꯤꯅ ꯆꯨꯝꯃꯤ꯫ ꯅꯤꯡꯊꯤꯅ ꯇꯨꯝꯃꯨꯀꯣ꯫ ꯏꯃꯥ ꯂꯩꯔꯤꯉꯩꯗ ꯏꯆꯥ ꯀꯅꯥꯗ ꯁꯣꯛꯄ ꯌꯥꯔꯣꯏ꯫" ꯑꯁꯤ ꯍꯥꯏꯔꯝꯂꯒ ꯃꯆꯥꯒꯤ ꯅꯨꯡꯁꯤꯔꯕ ꯁꯛꯇꯝꯕꯨ ꯃꯨꯟꯅ ꯌꯦꯡꯖꯩ꯫ ꯃꯕꯨꯛꯅꯤꯡꯗꯁꯨ ꯄꯥꯈꯠꯆꯩ, ꯃꯥꯏꯕꯤꯒꯤ ꯋꯥꯔꯣꯜ ꯑꯗꯨꯅ ꯃꯆꯥꯕꯨ ꯃꯊꯥꯗꯒꯤ ꯁꯦꯠꯇꯨꯅ ꯄꯨꯈꯤꯒꯗ꯭ꯔꯥ ꯈꯟꯕꯗ꯫ ꯑꯍꯤꯡꯒꯤ ꯃꯇꯝ ꯑꯣꯏꯁꯤꯜꯂꯛꯂꯦ꯫ ꯅꯨꯡꯁꯤꯠ ꯁꯤꯠꯄꯁꯨ ꯍꯧꯔꯛꯂꯦ꯫ ꯊꯣꯡ ꯊꯣꯡꯅꯥꯎ ꯃꯥꯁꯨ ꯒꯝ ꯒꯝ ꯂꯥꯎꯅ ꯍꯥꯡꯗꯣꯛ ꯍꯥꯡꯖꯤꯟ ꯁꯥꯟꯅꯔꯛꯏ꯫ ꯃꯔꯛ ꯑꯗꯨꯗ ꯃꯤꯔꯦꯜ ꯁꯅꯥ ꯑꯃꯨꯛ ꯃꯥꯡ ꯑꯃꯨꯛ ꯎꯍꯟ ꯇꯧꯗꯨꯅ ꯊꯣꯡꯅꯥꯎ ꯑꯗꯨꯗꯒꯤ ꯌꯥꯏꯐꯕꯅ ꯇꯨꯝꯂꯤꯕꯗꯨ ꯃꯃꯤꯠ ꯀꯨꯞꯇ ꯌꯦꯡꯗꯨꯅ ꯂꯩꯔꯤ꯫ "ꯏꯕꯨꯡ, ꯅꯪꯒꯤ ꯁꯛꯇꯝ ꯑꯁꯦ ꯌꯦꯡꯕꯒꯤ ꯄꯦꯟꯕ ꯅꯥꯏꯗꯦꯗꯀꯣ꯫ ꯅꯪꯅꯗꯤ ꯑꯩꯕꯨ ꯈꯪꯗ꯭ꯔꯦ꯫ ꯑꯁꯨꯛ ꯀꯨꯏꯕ ꯃꯇꯝ ꯑꯁꯦ ꯏꯕꯨꯡꯕꯨ ꯉꯥꯏꯔꯤ꯫ ꯂꯩꯔꯝꯂꯦꯟ ꯇꯤꯟꯗ ꯅꯪꯕꯨꯗ ꯁꯦꯟꯅꯗꯨꯅ ꯑꯩ ꯂꯥꯛꯈꯤꯕꯅꯤ꯫ ꯉꯁꯤꯗꯤ ꯑꯩꯒꯤ ꯊꯧꯗꯥꯡ ꯂꯣꯏꯔꯦ꯫ ꯑꯩꯒꯤ ꯃꯤꯀꯞ ꯃꯤꯔꯥꯎ ꯈꯣꯜꯇꯅ ꯊꯜꯂꯤꯕꯁꯤꯒꯤ ꯃꯔꯝꯁꯨ ꯈꯪꯕꯤꯔꯦ꯫ ꯑꯉꯝꯕꯅ ꯄꯥꯟꯕ ꯂꯩꯕꯥꯛꯁꯤꯗ ꯑꯁꯣꯟꯕꯒꯤ ꯀꯅꯥꯁꯨ ꯂꯩꯇꯕ ꯑꯁꯤꯅ ꯄꯦꯟꯗꯗꯨꯅ ꯑꯩꯒꯤ ꯃꯤꯔꯥꯎ ꯈꯣꯜꯇꯅ ꯊꯜꯍꯟꯕꯅꯤ꯫" ꯃꯤꯔꯦꯜ ꯁꯅꯥꯅ ꯇꯨꯝꯗꯨꯅ ꯂꯩꯔꯤꯕ ꯌꯥꯏꯐꯕꯨ ꯀꯧꯕ ꯍꯧꯔꯛꯏ꯫ ꯑꯃꯨꯕ ꯃꯆꯨꯒꯤ ꯐꯤꯖꯦꯠꯇꯅ ꯂꯩꯇꯦꯡꯂꯕ ꯑꯃꯗꯤ ꯁꯥꯡꯂꯕ ꯃꯁꯝ ꯑꯗꯨ ꯊꯥꯗꯣꯛꯂꯒ ꯎꯕꯗ, ꯌꯦꯡꯕꯗ ꯌꯥꯝꯅ ꯀꯤꯅꯤꯡꯉꯥꯏ ꯑꯣꯏꯔꯕ ꯁꯛꯇꯝꯅꯤ꯫ "ꯏꯕꯨꯡ, ꯏꯕꯨꯡ, ꯍꯧꯒꯠꯂꯣ, ꯍꯧꯒꯠꯂꯣ꯫ ꯑꯩ ꯅꯪꯕꯨ ꯉꯥꯏꯔꯤ꯫ ꯅꯪꯕꯨ ꯄꯨꯗꯨꯅ ꯑꯩ ꯆꯠꯂꯒꯦ꯫ ꯍꯧꯒꯠꯂꯨꯁꯦ꯫" ꯌꯥꯏꯐ ꯃꯃꯤꯠ ꯑꯗꯨ ꯄꯥꯡꯊꯣꯔꯛꯄꯗ ꯃꯤꯔꯦꯜ ꯁꯅꯥꯅ ꯊꯣꯡꯅꯥꯎ ꯑꯗꯨꯒꯤ ꯃꯄꯥꯗ ꯂꯦꯞꯇꯨꯅ ꯂꯩꯕꯗꯨ ꯎꯕꯗ ꯈꯪꯄ꯭ꯔꯦꯛ ꯈꯪꯏ꯫ "ꯑꯣꯏꯃꯥ! ꯏꯃꯥ! ꯀꯩꯅꯣ ꯁꯤꯗꯤ?" "ꯂꯥꯎ, ꯑꯩꯒꯤ ꯅꯥꯛꯇ, ꯏꯕꯨꯡ꯫ ꯑꯩ ꯀꯩꯒꯤ ꯀꯤꯔꯤꯅꯣ? ꯅꯪ ꯑꯩ ꯈꯪꯗ꯭ꯔꯕ? ꯑꯩꯁꯤ ꯅꯪꯒꯤ ꯃꯤꯔꯦꯜ ꯁꯅꯥꯅꯤ꯫ ꯁꯅꯥ, ꯑꯩꯕꯨ ꯋꯥꯔꯧꯔꯤꯔꯣ?" ꯌꯥꯏꯐ ꯋꯥꯈꯜ ꯇꯥꯗ ꯊꯣꯛꯈꯤ ꯊꯣꯡ ꯑꯗꯨ ꯍꯥꯡꯗꯣꯛꯇꯨꯅ꯫ ꯃꯤꯔꯦꯜ ꯁꯅꯥꯅ ꯀꯧꯕꯁꯨ ꯂꯦꯞꯇꯦ꯫ ꯃꯤꯔꯦꯜ ꯁꯅꯥ ꯃꯈꯨꯠ ꯑꯗꯨ ꯈꯠꯇꯨꯅ ꯀꯧꯏ꯫ "ꯂꯥꯛꯑꯣ ꯏꯕꯨꯡ, ꯆꯠꯂꯁꯤ ꯂꯩꯔꯝꯂꯦꯟꯗ꯫" "ꯅꯪꯕꯨ ꯀꯅꯥꯅꯣ?" "ꯑꯩ ꯑꯁꯤ ꯈꯪꯅꯤꯡꯕ꯭ꯔꯥ ꯏꯕꯨꯡ?" "ꯈꯪꯅꯤꯡꯏ꯫ ꯑꯩꯕꯨ ꯇꯠꯇꯅ ꯀꯧꯔꯤꯕ, ꯑꯩꯕꯨ ꯇꯣꯏꯅ ꯀꯥꯏꯍꯧꯔꯤꯕ ꯅꯪ ꯀꯅꯥꯅꯣ? ꯑꯩꯕꯨ ꯆꯠꯁꯦ ꯍꯥꯏꯅ ꯀꯧꯔꯤꯕ, ꯑꯗꯨꯒ ꯀꯔꯥꯏꯗꯅꯣ ꯆꯠꯀꯗꯧꯔꯤꯕꯅ?" ꯃꯤꯔꯦꯜ ꯁꯅꯥ ꯃꯃꯥꯏꯗꯨ ꯑꯣꯟꯊꯣꯛꯏ꯫ "ꯂꯩꯔꯝꯂꯦꯟꯗ꯫ ꯑꯁꯤ ꯂꯩꯕꯥꯛ ꯇꯥꯏꯕꯪ ꯃꯤꯔꯝꯂꯦꯟꯗꯗꯤ ꯏꯕꯨꯡ ꯏꯕꯥꯅꯤꯒꯤ ꯅꯨꯡꯁꯤ ꯃꯔꯤ ꯑꯁꯤ ꯑꯣꯏꯕ ꯌꯥꯗꯕ ꯑꯃꯒꯨꯝ, ꯁꯝꯖꯤꯟꯅꯕ ꯌꯥꯗꯕꯒꯨꯝ ꯇꯠꯈ꯭ꯔꯕꯁꯨ, ꯅꯪꯕꯨ ꯂꯥꯏꯔꯝꯂꯦꯟꯗ ꯄꯨꯗꯨꯅ ꯏꯕꯥꯅꯤꯒꯤ ꯐꯖꯔꯕ ꯃꯔꯤ ꯑꯁꯤ ꯃꯈꯥ ꯇꯥꯍꯜꯂꯒꯦ ꯍꯥꯏꯅ ꯑꯩꯅ ꯅꯪꯕꯨ꯫ ꯀꯔꯝꯕ ꯅꯨꯡꯁꯤ ꯃꯔꯤ? ꯅꯨꯡꯁꯤꯠ ꯃꯥꯁꯨ ꯁꯤꯠꯂꯤ, ꯁꯨꯂꯦꯞ ꯍꯦꯛ ꯂꯦꯞꯄ ꯂꯩꯇꯦ꯫ ꯃꯤꯔꯦꯟ ꯁꯅꯥꯒꯤ ꯁꯥꯡꯂꯕ ꯁꯝꯂꯥꯡ ꯑꯗꯨꯁꯨ ꯐꯔ ꯐꯔ ꯍꯥꯏꯔꯤ꯫ ꯃꯤꯔꯦꯟ ꯁꯅꯥ ꯃꯃꯥꯏꯗꯨ ꯑꯣꯟꯁꯤꯜꯂꯛꯏ꯫ ꯅꯪꯕꯨ ꯑꯩ ꯂꯧꯕ ꯂꯥꯛꯀꯦ ꯉꯥꯏꯔꯝꯃꯨ ꯍꯥꯏꯕꯗꯥꯏ? ꯏꯕꯥꯅꯤ ꯃꯐꯝ ꯑꯃꯗ ꯆꯠꯂꯁꯤ ꯍꯥꯏꯕꯗꯥꯏ? ꯑꯗꯨꯒ ꯑꯩꯅ ꯏꯕꯨꯡꯕꯨ ꯂꯥꯟꯅ ꯎꯗꯨꯅ ꯅꯨꯃꯤꯠ ꯑꯗꯨꯗ ꯏꯕꯥꯅꯤꯒꯤ ꯑꯔꯣꯏꯕ ꯑꯣꯏꯈꯤꯀꯣ꯫ ꯐꯅ ꯑꯣꯏꯗꯨꯅꯁꯨ ꯑꯩꯒꯤ ꯊꯋꯥꯏꯅꯗꯤ ꯏꯕꯨꯡꯕꯨ ꯉꯁꯤ ꯐꯥꯎꯕ ꯉꯥꯏꯔꯤ꯫ ꯑꯩ ꯅꯪꯅ ꯉꯥꯡꯂꯤꯕꯗꯣ ꯀꯔꯤꯅꯣ ꯍꯥꯏꯕ ꯈꯪꯗ꯭ꯔꯦ꯫ ꯑꯗꯨꯒ ꯅꯪꯅ ꯀꯞꯄꯤꯅ ꯀꯔꯤꯒꯤ? ꯑꯁꯨꯛ ꯀꯤꯔꯕ ꯅꯪꯒꯤ ꯁꯛꯇꯝꯁꯦ ꯑꯩꯅ ꯑꯁꯨꯛ ꯌꯦꯡꯅꯤꯡꯂꯤꯕꯅ ꯀꯔꯤꯒꯤ? ꯑꯩꯒꯤ ꯃꯤꯠ ꯑꯅꯤꯁꯤꯗ ꯃꯨꯟꯅ ꯌꯦꯡꯉꯨ꯫ ꯀꯗꯥꯏ ꯅꯪꯒꯤ ꯅꯈꯨꯠ ꯑꯗꯣ? ꯃꯇꯥꯡ ꯑꯁꯤꯗ ꯋꯥꯔꯤ ꯑꯁꯤꯒꯤ ꯑꯍꯥꯟꯕ ꯁꯔꯨꯛ ꯂꯣꯏꯁꯤꯟꯖꯔꯦ꯫ ꯑꯅꯤꯁꯨꯕ ꯁꯔꯨꯛ ꯌꯥꯝ ꯊꯨꯅ ꯄꯨꯊꯣꯛꯆꯒꯦ꯫ ꯇꯥꯕꯤꯔꯤꯕ ꯈ꯭ꯋꯥꯏ ꯄꯨꯝꯅꯃꯛꯄꯨ ꯊꯥꯒꯠꯄ ꯐꯣꯡꯗꯣꯛꯆꯔꯤ꯫